ꯑꯍꯥꯟꯕꯃꯛꯇꯗ ꯃꯌꯥꯝꯕꯨ ꯇꯔꯥꯝꯅ ꯑꯣꯛꯆꯕꯒ ꯂꯣꯏꯅꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯌꯥꯝꯅ ꯅꯨꯡꯉꯥꯏꯔꯕ ꯐꯨꯡꯒꯥ ꯋꯥꯔꯤ ꯑꯃ ꯃꯤꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯌꯨꯊꯛꯄꯗꯨ ꯏꯄꯥꯅꯤ꯫ ꯋꯥꯔꯤ ꯑꯁꯤꯕꯨ ꯏꯕꯤꯔꯛꯄꯤꯅ ꯁꯤꯌꯥ ꯍꯧꯕꯤꯖꯝ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯃꯊꯥꯏ ꯊꯥꯏꯅ ꯌꯥꯝꯅ ꯄꯤꯛꯄ ꯈꯨꯜ ꯑꯃꯗ ꯃꯇꯩ ꯃꯅꯥꯎ ꯑꯅꯤꯈꯛ ꯂꯩꯔꯝꯃꯤ꯫ ꯅꯨꯄꯥꯗꯨꯒꯤ ꯃꯤꯡꯅ ꯁꯃꯨ ꯀꯧꯏ, ꯑꯗꯨꯒ ꯅꯨꯄꯤꯗꯨꯒꯤ ꯃꯤꯡꯅ ꯀꯨꯁꯨꯝ ꯀꯧꯏ꯫ ꯁꯃꯨ ꯊꯕꯛ ꯁꯨꯒꯅꯤ ꯈꯪꯗꯕ ꯅꯨꯄꯥꯅꯤ꯫ ꯅꯣꯡ ꯍꯦꯛ ꯉꯥꯟꯕꯗꯒꯤ ꯌꯨ ꯊꯛꯇꯨꯅ ꯂꯩꯊꯣꯛꯏ꯫ ꯃꯌꯨꯝꯗ ꯍꯜꯂꯛꯂꯒ ꯅꯨꯄꯤ ꯑꯉꯥꯡꯗ ꯐꯨ ꯆꯩꯗꯨꯅ ꯇꯧꯏ꯫ ꯑꯍꯥꯎꯕꯁꯨ ꯆꯥꯕ ꯌꯥꯝꯅ ꯄꯥꯝꯃꯤ꯫ ꯀꯨꯁꯨꯝ ꯊꯕꯛ ꯁꯨꯕ ꯌꯥꯝꯅ ꯀꯜꯂꯤ꯫ ꯁꯃꯨꯅ ꯉꯥꯎꯗꯨꯅ ꯂꯩꯈ꯭ꯔꯕꯅꯤꯅ ꯃꯥꯅ ꯏꯃꯨꯡ ꯄꯨꯔꯤꯕꯅꯤ꯫ ꯊꯕꯛ ꯁꯨꯕꯗ ꯆꯤꯜꯍꯥꯎ ꯊꯤꯗꯦ꯫ ꯀꯨꯁꯨꯝꯒꯤ ꯃꯆꯥ ꯑꯅꯤꯅꯤ, ꯅꯨꯄꯤ ꯑꯃꯒ ꯅꯨꯄꯥ ꯑꯃꯒ꯫ ꯃꯆꯥꯅꯨꯄꯤꯒꯤ ꯃꯤꯡꯅ ꯑꯕꯦꯁꯅꯥ ꯀꯧꯏ, ꯑꯗꯨꯒ ꯃꯆꯥꯅꯨꯄꯥꯒꯤ ꯃꯤꯡꯅ ꯇꯣꯝꯅꯥꯎ ꯀꯧꯏ꯫ ꯑꯕꯦꯁꯅꯥꯗꯤ ꯂꯩꯁꯥ ꯄꯨꯡꯀꯛ ꯐꯥꯔꯦ, ꯇꯣꯝꯅꯥꯎꯗꯤ ꯌꯥꯝꯅ ꯄꯤꯛꯂꯤ꯫ ꯑꯕꯦꯁꯅꯥꯅ ꯃꯧꯄ꯭ꯋꯥꯕꯨ ꯁꯦꯟꯅꯗꯨꯅ ꯌꯨꯝꯒꯤ ꯊꯕꯛ ꯇꯧꯏ, ꯃꯃꯥꯕꯨꯅ ꯊꯕꯛ ꯁꯨꯍꯜꯂꯤ꯫ ꯀꯨꯁꯨꯝꯁꯨ ꯈꯨꯜꯗꯨꯗ ꯂꯩꯔꯤꯕ ꯁꯦꯜ ꯄꯥꯏꯕ ꯏꯃꯨꯡꯗ ꯆꯪ ꯆꯪꯗꯨꯅ ꯅꯣꯡꯃꯒꯤ ꯊꯕꯛ ꯁꯨꯕꯁꯨ ꯃꯔꯛ ꯃꯔꯛꯇ ꯌꯥꯎꯏ꯫ ꯈꯨꯜꯒꯤ ꯃꯤ ꯑꯌꯥꯝꯕꯅ ꯁꯃꯨꯒꯤ ꯃꯑꯣꯡꯁꯤꯗ ꯆꯩ ꯉꯥꯡꯗꯨꯅ ꯇꯧꯕꯁꯨ ꯌꯥꯎꯔꯕꯅꯤ꯫ ꯑꯗꯨꯕꯨ ꯁꯃꯨꯗꯤ ꯋꯥꯈꯜ ꯇꯥꯗꯦ꯫ ꯃꯤꯅ ꯆꯩꯔꯤꯕꯗꯨ ꯃꯥꯕꯨ ꯎꯁꯤꯠꯇ꯭ꯔꯤꯕꯅꯤ ꯍꯥꯏꯅ ꯈꯜꯂꯤ꯫ ꯈꯨꯜ ꯑꯁꯤꯗ ꯁꯃꯨꯒ ꯃꯥꯟꯅꯖꯕ ꯃꯇꯥꯎꯁꯨ ꯂꯩꯔꯝꯃꯤ꯫ ꯅꯣꯡ ꯍꯦꯛ ꯉꯥꯟꯕꯗꯒꯤ ꯌꯨ ꯊꯛꯇꯨꯅ ꯉꯥꯎꯗꯨꯅ ꯂꯩꯊꯣꯛꯏ, ꯑꯗꯨꯒ ꯃꯤꯅ ꯇꯨꯝꯅ ꯍꯤꯞꯅꯈ꯭ꯔꯕ ꯃꯇꯝꯗ ꯃꯌꯨꯝꯗ ꯍꯟꯖꯤꯜꯂꯤ꯫ ꯅꯣꯡꯃ ꯁꯃꯨꯗꯨ ꯑꯍꯤꯡ ꯑꯊꯦꯡꯕꯗ ꯃꯌꯨꯝꯗ ꯍꯜꯂꯛꯏ, ꯊꯣꯡꯒꯥꯜꯗꯒꯤ ꯂꯥꯎ ꯂꯥꯎꯗꯨꯅ, "ꯑꯩꯅ ꯀꯤꯕ ꯀꯅꯥꯁꯨ ꯂꯩꯇꯦ꯫ ꯅꯊꯧ ꯅꯠꯇꯅ ꯅꯊꯧ ꯁꯥꯒꯅꯨꯅꯦ꯫ ꯑꯩꯒꯤ ꯑꯄꯥꯝꯕ ꯇꯧꯖꯕꯅꯦ꯫ ꯅꯣꯏ ꯀꯅꯥꯒꯤ ꯅꯔꯜ ꯌꯥꯎꯒꯦ?" ꯑꯁꯤ ꯍꯥꯏꯔꯒ ꯃꯈꯣꯡꯗꯨ ꯆꯨꯝꯅ ꯐꯥꯎꯕ ꯊꯥꯡꯕ ꯉꯝꯗ ꯐꯩꯔꯦꯡ ꯇꯨꯔꯦꯡ ꯊꯥꯡꯗꯨꯅ ꯌꯨꯝ ꯇꯝꯅ ꯆꯪꯁꯤꯜꯂꯛꯏ꯫ ꯁꯃꯨꯅ, "ꯍꯦ! ꯑꯕꯦ! ꯑꯕꯦꯁꯅꯥ! ꯊꯣꯡ ꯍꯥꯡꯉꯨꯅꯦ! ꯅꯄꯥ ꯍꯜꯂꯛꯑꯦ! ꯑꯣꯏ! ꯅꯅꯥꯗꯨ ꯇꯥꯗꯕ꯭ꯔꯣ ꯅꯈꯣꯏꯕꯣ? ꯑꯩꯅ ꯁꯥꯎꯔꯛꯂꯕꯗꯤꯅꯦ, ꯊꯣꯡꯁꯦ ꯊꯨꯒꯥꯏꯒꯅꯤꯀꯣ!" ꯊꯣꯡꯗꯨ ꯗꯪ ꯗꯪ ꯊꯤꯜꯂꯤ꯫ ꯀꯨꯁꯨꯝꯁꯨ ꯃꯄꯨꯔꯣꯏꯕꯅ ꯀꯧꯔꯤꯕꯗꯨ ꯇꯥꯔꯗꯨꯅ ꯏꯐꯤꯡ ꯐꯤꯡꯅ ꯊꯣꯡꯗꯨ ꯍꯥꯡꯏ꯫ ꯊꯣꯡ ꯍꯦꯛ ꯍꯥꯡꯕꯒ ꯁꯃꯨꯗꯨ ꯏꯃꯨꯡꯗ ꯆꯪꯁꯤꯜꯂꯤ, ꯑꯗꯨꯒ ꯀꯨꯁꯨꯝꯗ ꯑꯣꯟꯁꯤꯜꯂꯒ ꯉꯥꯡꯕ ꯍꯧꯔꯛꯏ꯫ "ꯑꯦ ꯅꯨꯄꯤ, ꯅꯪ ꯑꯩꯅ ꯉꯁꯥꯏꯗꯒꯤ ꯀꯧꯔꯤꯕꯁꯦ ꯅꯅꯥꯗꯨ ꯇꯥꯗꯕ꯭ꯔꯣ? ꯑꯩ ꯍꯜꯂꯛꯇ꯭ꯔꯦ ꯍꯥꯏꯕꯁꯦ ꯅꯪ ꯀꯥꯎꯕ꯭ꯔꯥ? ꯍꯥ?" ꯑꯁꯤ ꯍꯥꯏꯔꯒ ꯀꯨꯁꯨꯝꯕꯨ ꯐꯨꯕ ꯍꯧꯔꯛꯏ꯫ ꯀꯨꯁꯨꯝꯅ ꯀꯞꯅ ꯀꯞꯅ ꯋꯥ ꯉꯥꯡꯂꯛꯏ꯫ "ꯑꯩ ꯉꯥꯏꯖꯔꯝꯕꯅꯦ, ꯋꯥꯃꯟꯗꯨꯅ ꯉꯥꯏꯍꯥꯛ ꯎꯏꯊꯔꯨꯔꯦ, ꯑꯗꯨꯅ ꯇꯥꯖꯍꯧꯗꯕꯅꯦ꯫" ꯁꯃꯨꯅ, "ꯅꯪꯕꯨ ꯀꯔꯤ ꯁꯨꯗꯅ ꯋꯥꯔꯤꯕ? ꯍꯥ? ꯅꯣꯡ ꯍꯦꯛ ꯉꯥꯟꯕꯗꯒꯤ ꯌꯨꯝꯁꯤꯗꯒꯤ ꯊꯣꯛꯈ꯭ꯔꯒ ꯈꯨꯜ ꯊꯨꯡꯕ ꯃꯈꯩ ꯆꯠꯂꯨꯔꯒ ꯅꯊꯤꯕꯣꯡ ꯈꯔ ꯆꯥꯔꯒ ꯂꯩꯕ ꯅꯪꯅꯁꯨ ꯋꯥꯏ ꯀꯥꯏꯗꯅꯒ꯫ ꯅꯪ ꯂꯧꯔꯨꯕꯗꯒꯤꯅꯦ ꯑꯩꯅ ꯉꯁꯤ ꯑꯣꯏꯔꯤꯕ ꯐꯤꯕꯝꯁꯦ, ꯈꯪꯉꯕ꯭ꯔꯥ? ꯏꯄꯥ ꯏꯃꯥꯅ ꯊꯝꯂꯝꯕ ꯂꯟ ꯊꯨꯝ ꯄꯨꯝꯅꯃꯛꯁꯨ ꯅꯪꯅ ꯂꯣꯏꯅ ꯃꯥꯡꯍꯟꯗꯅ ꯂꯣꯏꯔꯦꯗꯅ!" ꯇꯁꯦꯡꯕꯗꯤ ꯁꯃꯨꯅ ꯅꯣꯡꯃ ꯅꯣꯡꯃꯒꯤ ꯌꯨꯗ ꯂꯥꯏꯆꯨꯕ ꯍꯦꯜꯂꯛꯄꯗꯒꯤ ꯁꯨꯕ ꯅꯣꯝꯕ ꯀꯟꯗꯕꯅ ꯂꯩꯔꯝꯕ ꯂꯟ ꯊꯨꯝ ꯄꯨꯝꯕ ꯀꯥꯏ ꯀꯥꯏꯗꯨꯅ ꯆꯥꯕꯗꯒꯤ ꯂꯣꯏꯈꯤꯕꯅꯤ꯫ ꯁꯃꯨꯅ ꯌꯨ ꯊꯛꯄꯒꯤ ꯈꯔ ꯌꯣꯟꯊꯣꯛ, ꯃꯤꯉꯣꯟꯗ ꯈꯔ ꯄꯤꯊꯣꯛ ꯇꯧꯔꯒ ꯂꯣꯏꯁꯤꯟꯈꯤꯕꯅꯤ ꯑꯌꯥꯝꯕꯗꯤ꯫ ꯉꯁꯤꯅ ꯀꯨꯁꯨꯝꯗ ꯂꯣꯏꯅ ꯇꯥꯏꯅꯔꯦ꯫ ꯃꯄꯥ ꯃꯃꯥ ꯑꯅꯤꯅ ꯑꯍꯤꯡꯁꯤꯗ ꯈꯠꯅ ꯂꯥꯎꯅꯕꯒꯤ ꯃꯈꯣꯜꯁꯤ ꯇꯥꯔꯒ ꯅꯨꯡꯉꯥꯏꯅ ꯇꯨꯝꯂꯝꯕ ꯑꯕꯦꯁꯅꯥꯗꯨ ꯃꯤꯀꯞ ꯊꯣꯔꯛꯇꯨꯅ ꯃꯄꯥ ꯃꯃꯥ ꯑꯅꯤꯒꯤ ꯅꯥꯛꯇ ꯊꯣꯛꯂꯛꯏ꯫ "ꯕꯥꯕꯥ, ꯏꯃꯥ, ꯈꯠꯅꯕꯗꯣ ꯇꯣꯛꯂꯣ, ꯀꯩꯗꯧꯒꯦ? ꯑꯍꯤꯡ ꯊꯦꯡꯂꯕ ꯀꯥꯟꯁꯤꯗ ꯂꯥꯎ ꯈꯣꯡꯕꯒꯤ ꯃꯈꯣꯜꯗꯨꯅ ꯌꯨꯝꯊꯪꯅꯕ ꯃꯤꯅ ꯀꯩꯗꯧꯅꯔꯕꯅꯣ ꯍꯥꯏꯗꯨꯅ ꯁꯣꯏꯗꯅ ꯀꯩꯅꯣꯝꯃ ꯈꯜꯂꯅꯤꯌꯦ꯫" ꯁꯃꯨꯗꯨ ꯑꯕꯦꯁꯅꯥꯒꯤ ꯋꯥꯁꯤꯗ ꯌꯥꯝꯅ ꯁꯥꯎꯔꯝꯃꯤ꯫ ꯃꯉꯣꯟꯗ ꯑꯇꯝꯅꯅ ꯑꯉꯥꯡ ꯃꯥꯅ ꯋꯥ ꯉꯥꯡꯉꯤ ꯍꯥꯏꯗꯨꯅ ꯐꯨꯒꯦ ꯇꯧꯔꯛꯏ꯫ ꯃꯇꯧ ꯑꯁꯤ ꯀꯨꯁꯨꯝꯅ ꯎꯔꯗꯨꯅ ꯁꯃꯨꯕꯨ ꯈꯥꯝꯅꯅꯕ ꯍꯣꯠꯅꯩ꯫ ꯀꯨꯁꯨꯝꯅ, "ꯐꯨꯒꯦ ꯍꯥꯏꯔꯕꯁꯨ ꯑꯩꯕꯨ ꯅꯈꯨꯠ ꯄꯦꯟꯅ ꯐꯨꯕꯤꯌꯨ, ꯑꯉꯥꯡꯁꯤꯗ ꯈꯨꯠ ꯊꯥꯕꯤꯒꯅꯨ꯫" ꯁꯃꯨꯗꯤ ꯍꯦꯟꯅ ꯍꯦꯟꯅ ꯁꯥꯎꯒꯠꯂꯛꯂꯦ꯫ "ꯀꯔꯤꯕ? ꯑꯉꯥꯡ ꯋꯥꯅ ꯑꯩꯉꯣꯟꯗ ꯑꯣꯟꯈꯠꯇꯨꯅ ꯋꯥ ꯉꯥꯡꯂꯤꯕꯁꯦ ꯅꯪꯅ ꯇꯝꯕꯤꯕ ꯅꯠꯇ꯭ꯔꯣ? ꯃꯄꯥ ꯑꯩꯉꯣꯟꯗ ꯐꯥꯎꯕ ꯑꯁꯨꯝꯅ ꯍꯥꯏꯔꯕꯁꯤꯅꯗꯤ ꯈꯨꯜꯒꯤ ꯃꯤꯅꯗꯤ ꯑꯩꯕꯨ ꯀꯔꯤ ꯍꯥꯏꯈꯤꯅꯤ? ꯃꯁꯤ ꯄꯨꯝꯕ ꯅꯪꯅ ꯊꯣꯛꯍꯟꯕꯅꯦ꯫ ꯑꯁꯤ ꯍꯥꯏꯔꯒ ꯀꯨꯁꯨꯝꯕꯨ ꯐꯨꯕ ꯑꯃꯨꯛ ꯍꯧꯔꯛꯂꯦ꯫ ꯀꯨꯁꯨꯝ ꯃꯄꯨꯔꯣꯏꯕꯒꯤ ꯑꯊꯤꯕ ꯋꯥꯍꯩ ꯀꯌꯥ ꯑꯃꯗꯤ ꯃꯥꯕꯨ ꯐꯨꯔꯤꯕꯗꯨ ꯃꯆꯤꯜ ꯂꯦꯡꯗ ꯇꯨꯃꯤꯟꯅ ꯃꯄꯤ ꯆꯗꯨꯝ ꯆꯗꯨꯝ ꯇꯥꯗꯨꯅ ꯂꯩ꯫ ꯑꯕꯤꯁꯅꯥ ꯃꯃꯥꯕꯨ ꯈꯥꯝꯅꯅꯕ ꯍꯣꯠꯅꯩ, ꯑꯗꯨꯕꯨ ꯃꯄꯥꯅ ꯃꯥꯕꯨ ꯂꯥꯛꯇꯅ ꯏꯟꯊꯣꯔꯛꯏ꯫ ꯀꯔꯤꯁꯨ ꯇꯧꯖꯕ ꯉꯝꯗ ꯀꯞꯇꯨꯅ ꯂꯩ꯫ ꯁꯃꯨꯁꯨ ꯀꯨꯁꯨꯝꯕꯨ ꯐꯨꯔꯝꯂꯒ ꯋꯥꯔ ꯃꯥꯜꯂꯦ, ꯃꯥꯒꯤ ꯀꯥꯗ ꯆꯪꯈ꯭ꯔꯦ꯫ ꯍꯧꯖꯤꯛꯇꯗ ꯃꯃꯥ ꯃꯆꯥ ꯑꯅꯤꯗꯨ ꯀꯣꯟꯁꯤꯟꯅꯗꯨꯅ ꯀꯞꯃꯤꯟꯅꯔꯤ꯫ ꯑꯁꯤꯒꯨꯝꯕ ꯀꯌꯥ ꯀꯌꯥ ꯊꯦꯡꯅꯗꯨꯅ ꯂꯥꯛꯂꯕꯅꯤ, ꯅꯣꯡꯃꯇ ꯅꯨꯡꯉꯥꯏꯅ ꯏꯪꯅ ꯆꯤꯛꯅ ꯂꯩꯒꯦ ꯐꯪꯗ꯭ꯔꯕꯅꯤ꯫ ꯑꯁꯨꯝꯅ ꯅꯨꯃꯤꯠꯁꯤꯃꯁꯨ ꯍꯧꯖꯤꯟꯈ꯭ꯔꯦ꯫ ꯑꯌꯨꯛ ꯑꯉꯟꯕꯒꯤ ꯃꯇꯝꯅꯤ, ꯑꯕꯦꯁꯅꯥꯗꯨ ꯏꯃꯨꯡꯒꯤ ꯊꯕꯛ ꯇꯧꯗꯨꯅ ꯂꯩ꯫ ꯀꯨꯁꯨꯝꯁꯨ ꯊꯣꯔꯛꯇꯨꯅ ꯋꯥ ꯍꯥꯏꯔꯛꯏ꯫ "ꯑꯕꯦ, ꯏꯃꯥ ꯃꯈꯥꯔꯣꯝꯗ ꯑꯃꯨꯛꯇ ꯆꯠꯂꯨꯈꯤꯒꯦ꯫ ꯅꯪ ꯅꯧꯄꯥꯒ ꯂꯩꯔꯝꯃꯨꯀꯣ꯫ ꯅꯄꯥ ꯍꯧꯒꯠꯂꯛꯂꯒ ꯋꯥ ꯍꯪꯕꯗ ꯐꯖꯅ ꯈꯨꯝꯃꯨꯀꯣ꯫ ꯏꯃꯥ ꯆꯠꯂꯦꯍꯦ꯫" ꯀꯨꯁꯨꯝꯁꯨ ꯏꯃꯨꯡꯒꯤ ꯊꯕꯛ ꯂꯣꯏꯔꯦ, ꯆꯥꯛ ꯊꯣꯡꯅꯅꯕ ꯆꯪꯂꯛꯄꯅꯤ, ꯑꯗꯨꯕꯨ ꯁꯤꯡ ꯑꯃꯠꯇ ꯂꯩꯔꯝꯗ꯭ꯔꯦ꯫ ꯏꯟꯁꯥꯡ ꯊꯣꯡꯕ ꯌꯥꯕ ꯀꯔꯤ ꯀꯔꯤ ꯂꯩꯔꯤ ꯍꯥꯏꯅ ꯌꯦꯡꯂꯨꯕꯗ ꯀꯔꯤꯒꯨꯝꯕ ꯑꯃꯠꯇ ꯂꯩꯔꯝꯗ꯭ꯔꯦ꯫ "ꯏꯁ, ꯀꯩꯅꯣ ꯇꯧꯔꯤꯕꯁꯤꯗꯤ? ꯑꯩꯕꯨ ꯍꯧꯖꯤꯛ ꯑꯃꯨꯛ ꯁꯤꯡ ꯊꯤꯔꯨꯗꯧꯔꯤꯕ꯭ꯔꯣ ꯇꯧꯔꯤꯁꯤꯕꯣ? ꯉꯥꯏꯍꯥꯛ ꯂꯩꯔꯗꯤ ꯏꯃꯥꯁꯨ ꯍꯜꯂꯛꯂꯅꯤ, ꯑꯗꯨꯒ ꯀꯩꯊꯦꯜꯗ ꯆꯠꯀꯦ ꯍꯥꯏꯔꯛꯂꯅꯤ꯫ ꯀꯝꯗꯧꯅꯤ ꯑꯩꯗꯤ? ꯇꯣꯝꯅꯥꯎꯁꯨ ꯍꯧꯒꯠꯄꯒ ꯆꯥꯛ ꯂꯥꯝꯂꯦ ꯍꯥꯏꯅ ꯅꯤꯡꯉꯥꯏ ꯁꯣꯏꯗꯅ ꯇꯧꯔꯛꯀꯅꯤ꯫ ꯑꯩ ꯁꯨꯃꯥꯏꯅ ꯂꯩꯕ ꯆꯨꯝꯗꯦ꯫ ꯁꯤꯡ ꯍꯥꯟꯅ ꯈꯤꯇ ꯊꯤꯔꯨꯈꯤꯒꯦ꯫" ꯑꯕꯦꯁꯅꯥꯗꯨ ꯃꯅꯤꯡ ꯊꯪꯕꯗ ꯂꯩꯕ ꯂꯝꯕꯤꯗꯨꯗ ꯂꯥꯛꯂꯝꯃꯤ꯫ ꯂꯝꯕꯤꯒꯤ ꯅꯥꯀꯜꯗ ꯁꯤꯡꯇꯦꯛ ꯁꯤꯡꯗꯥ ꯈꯔ ꯈꯔ ꯇꯥꯔꯤꯕꯗꯨ ꯈꯨꯜꯂꯝꯃꯤ꯫ ꯉꯥꯏꯍꯥꯛ ꯑꯁꯨꯝ ꯈꯨꯟꯕꯗꯒꯤ ꯆꯥꯛ ꯊꯣꯡꯕ ꯀꯣꯟꯅꯔꯅꯤ ꯈꯪꯕꯒ ꯃꯌꯨꯝꯗ ꯊꯨꯅ ꯂꯥꯛꯂꯦ꯫ ꯁꯤꯡꯗꯨ ꯆꯥꯛꯈꯨꯝꯗ ꯅꯤꯡꯊꯤꯅ ꯊꯝꯂꯦ, ꯑꯗꯨꯒ ꯏꯪꯈꯣꯜꯗ ꯑꯃꯨꯛ ꯆꯪꯂꯛꯏ꯫ ꯍꯪꯒꯥꯝ ꯃꯆꯥ ꯃꯆꯥ ꯈꯔ ꯍꯧꯔꯤꯕꯗꯨ ꯈꯔ ꯍꯦꯛꯇꯨꯅ ꯄꯨꯁꯤꯜꯂꯤ꯫ ꯆꯥꯛ ꯃꯩ ꯍꯥꯟꯅ ꯊꯥꯡꯒꯠꯂꯤ, ꯑꯗꯨꯒ ꯍꯪꯒꯥꯝꯗꯨ ꯑꯃꯨꯛ ꯃꯟꯕ ꯍꯧꯏ꯫ ꯃꯇꯥꯡꯁꯤꯗ ꯃꯧꯄꯥ ꯇꯣꯝꯅꯥꯎꯁꯨ ꯃꯆꯦꯒꯤ ꯅꯥꯛꯇ ꯆꯦꯟꯁꯤꯜꯂꯛꯏ꯫ "ꯏꯆꯦ, ꯏꯆꯦ, ꯑꯩ ꯆꯥꯛ ꯌꯥꯝꯅ ꯂꯥꯝꯃꯦ꯫ ꯑꯩꯈꯣꯏꯒꯤ ꯆꯥꯛ ꯂꯣꯏꯗ꯭ꯔꯤꯕꯣ?" "ꯂꯣꯏꯔꯅꯤ, ꯂꯣꯏꯔꯅꯤ꯫ ꯏꯆꯦꯅ ꯊꯨꯅ ꯊꯣꯡꯉꯛꯀꯦ꯫ ꯂꯥꯛꯑꯣ, ꯏꯆꯦꯒꯤ ꯅꯥꯛꯇ ꯐꯝꯃꯣ, ꯆꯥꯛ ꯉꯥꯏꯕ ꯑꯣꯏꯅ꯫" ꯇꯣꯝꯅꯥꯎꯁꯨ ꯃꯆꯦꯒꯤ ꯅꯥꯛꯇ ꯇꯨꯃꯤꯟꯅ ꯐꯝꯗꯨꯅ ꯂꯩ꯫ ꯑꯕꯦꯁꯅꯥꯁꯨ ꯍꯪꯒꯥꯝ ꯃꯜꯂꯤꯕꯗꯨ ꯂꯣꯏꯔꯗꯨꯅ ꯆꯥꯝꯊꯣꯛꯂꯒ ꯊꯣꯡꯕ ꯍꯧꯈ꯭ꯔꯦ꯫ ꯉꯥꯏꯍꯥꯛ ꯂꯩꯔꯒ ꯃꯃꯥꯁꯨ ꯍꯜꯂꯛꯂꯦ꯫ ꯀꯨꯁꯨꯝꯅ, "ꯑꯕꯦ, ꯅꯄꯥꯗꯤ ꯀꯗꯥꯏꯗ ꯆꯠꯈ꯭ꯔꯦ? ꯎꯗꯦꯅꯦ?" "ꯈꯪꯗꯦ ꯏꯃꯥ, ꯑꯩꯅ ꯍꯟꯖꯤꯜꯂꯛꯄꯗ ꯂꯩꯔꯝꯗꯦ꯫" "ꯅꯪꯕꯨ ꯀꯗꯥꯏꯗ ꯆꯠꯂꯨꯒꯦ?" "ꯍꯧꯖꯤꯛꯀꯤ ꯊꯣꯡꯅꯕ ꯁꯤꯡ ꯑꯃꯠꯇ ꯂꯩꯔꯝꯗꯕꯒꯤ ꯁꯤꯡ ꯊꯤꯕ ꯉꯥꯏꯍꯥꯛ ꯆꯠꯂꯨꯏꯌꯦ꯫" "ꯏꯍꯦ, ꯏꯃꯥꯗꯤ ꯏꯀꯥꯎ ꯀꯥꯎꯏꯗꯅ, ꯅꯪꯉꯣꯟꯗ ꯍꯥꯏꯔꯝꯒꯦ ꯈꯜꯂꯒ ꯑꯗꯨꯝ ꯀꯥꯎꯔꯦꯗꯅ꯫" "ꯌꯥꯔꯦꯁꯦ ꯏꯃꯥ, ꯆꯥꯛꯁꯦ ꯍꯥꯟꯅ ꯆꯥꯊꯣꯛꯂꯁꯤ꯫ ꯉꯥꯏꯍꯥꯛ ꯂꯩꯔꯗꯤ ꯏꯃꯥꯁꯨ ꯀꯩꯊꯦꯜꯗ ꯊꯣꯛꯀꯦ ꯍꯥꯏꯔꯛꯂꯅꯤ꯫" "ꯍꯣꯏ, ꯍꯣꯏ, ꯆꯥꯔꯁꯤ, ꯆꯥꯔꯁꯤ꯫ ꯅꯄꯥꯒꯤ ꯍꯥꯟꯅ ꯈꯥꯏꯗꯣꯛꯂꯣ꯫" ꯑꯕꯦꯁꯅꯥꯅ ꯃꯄꯥꯒꯤ ꯆꯥꯛ ꯅꯤꯡꯊꯤꯅ ꯈꯥꯏꯗꯣꯛꯂꯦ, ꯑꯗꯨꯒ ꯃꯈꯣꯏ ꯑꯍꯨꯝꯁꯨ ꯆꯥꯛ ꯆꯥꯊꯣꯛꯃꯤꯟꯅꯔꯦ꯫ ꯉꯥꯏꯍꯥꯛ ꯂꯩꯔꯒ ꯀꯨꯁꯨꯝꯁꯨ ꯃꯥꯅ ꯁꯥꯕ ꯐꯤ ꯈꯔꯗꯨ ꯀꯩꯊꯦꯜꯗ ꯌꯣꯜꯂꯨꯅꯕ ꯍꯥꯏꯗꯨꯅ ꯆꯠꯈ꯭ꯔꯦ꯫ ꯍꯧꯖꯤꯛꯇꯤ ꯑꯕꯦꯁꯅꯥꯒ ꯇꯣꯝꯅꯥꯎꯒ ꯈꯛ ꯂꯩꯍꯧꯔꯦ꯫ ꯇꯣꯝꯅꯥꯎꯅ, "ꯏꯆꯦ, ꯑꯩꯈꯣꯏ ꯄꯥꯕꯁꯤ ꯀꯩꯗꯧꯉꯩ ꯌꯨ ꯉꯥꯎꯕ ꯐꯗꯣꯏꯅꯣ? ꯃꯈꯥꯔꯣꯝꯒꯤ ꯇꯣꯝꯊꯤꯟꯅ ꯑꯩꯈꯣꯏ ꯄꯥꯕꯗꯤ ꯌꯨ ꯑꯗꯨꯝ ꯊꯛꯄꯒꯤ ꯁꯤꯔꯅꯤ ꯍꯥꯏ꯫ ꯑꯩꯈꯣꯏ ꯄꯥꯕ ꯁꯤꯔꯗꯣꯏꯔꯣ, ꯏꯆꯦ?" "ꯇꯣꯝꯅꯥꯎ, ꯅꯪ ꯑꯗꯨꯃꯥꯏꯅ ꯍꯥꯏꯒꯅꯨꯀꯣ ꯃꯇꯨꯡꯗꯤ꯫ ꯄꯥꯕꯁꯨ ꯅꯣꯡꯃꯗꯤ ꯋꯥꯈꯜ ꯇꯥꯗꯨꯅ ꯑꯩꯈꯣꯏꯒ ꯅꯨꯡꯁꯤꯅꯅ ꯂꯩꯃꯤꯟꯅꯗꯣꯏꯅꯤ꯫" ꯑꯁꯤ ꯍꯥꯏꯔꯒ ꯃꯄꯤ ꯇꯥꯔꯛꯂꯤꯕꯗꯨ ꯇꯩꯊꯣꯛꯏ꯫ "ꯑꯗꯨꯗꯤ ꯏꯆꯦ, ꯑꯩ ꯇꯣꯝꯊꯤꯟꯗ ꯍꯥꯏꯔꯨꯒꯦ꯫" ꯐꯝꯂꯝꯕꯗꯒꯤ ꯐꯨꯛ ꯍꯧꯒꯠꯇꯨꯅ ꯆꯦꯟꯈ꯭ꯔꯦ꯫ ꯑꯕꯦꯁꯅꯥꯁꯨ ꯈꯥꯝꯕ ꯅꯪꯍꯧꯗ꯭ꯔꯦ꯫ ꯃꯥꯡꯒꯣꯜꯗꯒꯤ, "ꯇꯣꯝꯅꯥꯎ, ꯅꯪꯕꯨ ꯇꯨꯅꯤꯅꯦ, ꯇꯞꯅ ꯆꯠꯂꯨꯅꯦ ꯅꯪꯕꯣ!" ꯇꯣꯝꯅꯥꯎꯗꯤ ꯃꯆꯦꯅ ꯍꯥꯏꯔꯤꯕꯗꯨ ꯀꯔꯤꯁꯨ ꯇꯥꯔꯝꯗꯦ꯫ ꯈꯨꯜꯒꯤ ꯂꯝꯄꯥꯛꯇꯅꯤ ꯑꯉꯥꯡ ꯃꯌꯥꯝ ꯑꯃꯁꯨ ꯁꯥꯟꯅꯗꯨꯅ ꯂꯩꯔꯤ꯫ ꯇꯣꯝꯅꯥꯎꯁꯨ ꯄ꯭ꯔꯞ ꯄ꯭ꯔꯞ ꯆꯦꯟꯁꯤꯟꯗꯨꯅ ꯇꯣꯝꯊꯤꯟꯕꯨ ꯀꯟꯅ ꯊꯤꯔꯤ꯫ ꯇꯣꯝꯊꯤꯟꯗꯨ ꯍꯦꯛ ꯎꯕꯒ ꯇꯣꯝꯅꯥꯎ ꯇꯣꯝꯊꯤꯟꯒꯤ ꯃꯅꯥꯛ ꯇꯝꯅ ꯆꯦꯟꯁꯤꯜꯂꯤ, ꯑꯗꯨꯒ ꯋꯥ ꯍꯥꯏꯔꯛꯏ꯫ "ꯇꯣꯝꯊꯤꯟ, ꯑꯩꯈꯣꯏ ꯏꯆꯦꯅ ꯍꯥꯏꯔꯤꯕ ꯑꯩꯈꯣꯏ ꯄꯥꯕꯁꯨ ꯌꯨ ꯊꯛꯄ ꯇꯣꯛꯂꯅꯤ ꯍꯥꯏ꯫" "ꯅꯣꯏ ꯄꯥꯕꯗꯤ ꯌꯨ ꯌꯥꯝ ꯄꯥꯝꯂꯤꯗꯨꯕꯨ꯫ ꯑꯩꯈꯣꯏ ꯄꯥꯕꯅ ꯍꯥꯏꯔꯤꯕ ꯅꯣꯏ ꯄꯥꯕꯗꯨ ꯌꯥꯝ ꯐꯠꯇꯦ ꯍꯥꯏ꯫ ꯅꯣꯏꯗ ꯐꯨꯕ꯭ꯔꯥ? ꯑꯗꯨꯝꯁꯨ ꯆꯩꯕ꯭ꯔꯥ?" "ꯐꯨꯗꯦꯗ, ꯑꯩꯈꯣꯏ ꯄꯥꯕꯗꯤ ꯌꯥꯝ ꯐꯩꯅ, ꯆꯩꯁꯨ ꯆꯩꯗꯦ꯫" ꯑꯌꯥꯝꯕꯅ ꯇꯣꯝꯅꯥꯎ ꯂꯩꯇꯕ ꯀꯥꯟ, ꯃꯥꯅ ꯇꯨꯝꯂꯤꯀꯥꯟꯗ ꯈꯠꯅ ꯆꯩꯅꯕꯅ ꯀꯔꯤꯁꯨ ꯈꯪꯗꯕꯅꯤ꯫ ꯑꯌꯨꯛꯇꯒꯤ ꯊꯣꯛꯈ꯭ꯔꯕꯅꯤꯅ ꯇꯣꯝꯅꯥꯎꯅ ꯁꯥꯟꯅꯔꯨꯔꯒ ꯍꯜꯂꯛꯄꯁꯨ ꯃꯄꯥ ꯍꯜꯂꯛꯇꯦ꯫ ꯃꯥꯗꯤ ꯋꯥꯔꯨꯕꯒꯤ ꯆꯥꯛ ꯍꯦꯛ ꯆꯥꯕꯒ ꯇꯨꯝꯃꯤ꯫ ꯇꯣꯝꯊꯤꯟꯅ, "ꯅꯪꯅ ꯍꯥꯏꯔꯤꯗꯣ ꯅꯆꯤꯟ ꯊꯤꯔꯤꯅꯤ꯫ ꯑꯍꯤꯡꯗ ꯅꯣꯏ ꯄꯥꯕꯅ ꯅꯣꯏ ꯏꯃꯥꯗ ꯍꯦꯛ ꯍꯦꯛ ꯐꯨꯏ ꯍꯥꯏ, ꯆꯩꯁꯨ ꯆꯩ ꯍꯥꯏ꯫ ꯑꯗꯨꯅ ꯅꯣꯏꯁꯨ ꯁꯣꯏꯗꯅ ꯐꯨꯕꯤꯔꯝꯅꯤ, ꯆꯩꯁꯨ ꯆꯩꯔꯝꯒꯅꯤ꯫" ꯇꯣꯝꯅꯥꯎꯅ ꯋꯥ ꯃꯈꯥ ꯈꯨꯝꯒꯦ ꯇꯧꯕꯒ ꯇꯣꯝꯊꯤꯟꯗꯨ ꯃꯄꯥꯅ ꯀꯧꯔꯛꯏ꯫ "ꯍꯩ, ꯇꯣꯝꯊꯤꯟ! ꯅꯪꯕꯨ ꯂꯥꯛꯎꯅꯦ ꯍꯦ! ꯏꯄꯥꯒ ꯀꯩꯊꯦꯜꯗ ꯀꯥꯔꯨꯁꯤ꯫ ꯂꯥꯛꯑꯣ, ꯂꯥꯛꯑꯣ!" ꯃꯄꯥꯅ ꯀꯧꯕ ꯇꯥꯕꯗꯒꯤ ꯇꯣꯝꯊꯤꯟꯗꯨ ꯍꯣꯠꯇꯅ ꯆꯦꯟꯈ꯭ꯔꯦ꯫ ꯇꯣꯝꯅꯥꯎ ꯇꯣꯝꯊꯤꯟꯕꯨ ꯌꯦꯡꯗꯨꯅ ꯂꯩꯍꯧꯏ꯫ ꯃꯄꯥꯅ ꯇꯧꯔꯤꯕꯗꯨ ꯌꯦꯡꯂꯒ ꯇꯣꯝꯅꯥꯎꯗꯨ ꯋꯥꯈꯜꯗ ꯈꯜꯂꯤ, "ꯑꯩꯈꯣꯏꯒꯤꯁꯨ ꯄꯥꯕꯅ ꯌꯨ ꯊꯛꯇ꯭ꯔꯗꯤ ꯀꯩꯊꯦꯜꯗ ꯆꯠꯃꯤꯟꯅꯔꯒ ꯑꯩꯒꯤ ꯑꯍꯥꯎꯕ ꯉꯥꯃꯨꯛ ꯂꯩꯕꯤꯅꯤꯀꯣ꯫" ꯑꯉꯥꯡ ꯃꯥꯒꯤ ꯄꯨꯟꯁꯤꯗ ꯃꯄꯥꯒꯤ ꯃꯤꯅꯨꯡꯁꯤ ꯍꯥꯏꯗꯨ ꯉꯁꯤ ꯐꯥꯎꯕ ꯐꯪꯗ꯭ꯔꯤꯕꯅꯤ꯫ ꯁꯥꯃꯨꯁꯨ ꯃꯆꯥ ꯂꯩꯔꯤ ꯍꯥꯏꯕ ꯀꯥꯎꯈꯩ ꯉꯥꯎꯔꯤꯕꯁꯤꯅꯤ꯫ ꯅꯨꯃꯤꯗꯥꯡ ꯋꯥꯏꯔꯝ ꯑꯣꯏꯁꯤꯜꯂꯛꯇꯨꯅ ꯇꯣꯝꯅꯥꯎꯁꯨ ꯃꯌꯨꯝꯗ ꯍꯜꯂꯛꯂꯦ꯫ ꯏꯀꯥꯟ ꯀꯥꯟꯅꯗꯅ ꯀꯨꯁꯨꯝꯁꯨ ꯀꯩꯊꯦꯜꯗꯒꯤ ꯀꯨꯝꯂꯛꯂꯦ꯫ ꯇꯣꯝꯅꯥꯎ ꯃꯃꯥꯒꯤ ꯃꯅꯥꯛꯇ ꯆꯦꯟꯁꯤꯜꯂꯒ ꯀꯣꯟꯁꯤꯜꯂꯤ꯫ "ꯏꯃꯥ, ꯏꯃꯥ, ꯑꯩꯒꯤ ꯉꯥꯃꯨꯛ ꯂꯩꯔꯛꯄ꯭ꯔꯥ?" ꯀꯨꯁꯨꯝꯅ, "ꯏꯆꯥꯒꯤꯕꯨ ꯀꯩꯗꯧꯕꯒꯤ ꯂꯩꯔꯣꯏꯗꯣꯏꯅꯣ? ꯂꯩꯔꯛꯑꯦ, ꯂꯩꯔꯛꯑꯦ꯫" ꯑꯁꯤ ꯍꯥꯏꯔꯒ ꯇꯣꯝꯅꯥꯎꯗ ꯉꯥꯃꯨꯛ ꯄꯤꯔꯝꯃꯤ꯫ ꯇꯣꯝꯅꯥꯎꯁꯨ ꯃꯃꯥꯅ ꯄꯤꯔꯛꯄ ꯉꯥꯃꯨꯛꯇꯨ ꯍꯥꯎꯅ ꯆꯥꯔꯝꯃꯤ꯫ ꯑꯕꯦꯁꯅꯥꯅ, "ꯏꯃꯥꯁꯨ ꯋꯥꯔꯝꯂꯅꯤ, ꯉꯥꯏꯍꯥꯛ ꯄꯣꯊꯥꯕꯤꯔꯣ, ꯑꯩ ꯊꯕꯛ ꯑꯃꯨꯛꯇ ꯂꯣꯏꯁꯤꯟꯈꯤꯒꯦ꯫" ꯀꯨꯁꯨꯝꯅ ꯁꯣꯔ ꯑꯁꯥꯡꯕ ꯑꯃ ꯍꯣꯟꯗꯣꯛꯂꯒ, "ꯍꯥ, ꯉꯥꯏꯍꯥꯛꯇ ꯅꯦꯅꯥ ꯇꯥꯅ ꯐꯝꯈꯤꯒꯦ꯫ ꯑꯕꯦ, ꯏꯁꯤꯡ ꯈꯖꯤꯛꯇ ꯍꯥꯟꯅ ꯄꯨꯊꯣꯔꯛꯑꯣ꯫" ꯑꯕꯦꯁꯅꯥꯁꯨ ꯃꯃꯥꯒꯤ ꯏꯁꯤꯡ ꯂꯧꯔꯗꯨꯅ ꯄꯤꯔꯝꯃꯤ꯫ ꯀꯨꯁꯨꯝꯁꯨ ꯏꯁꯤꯡꯗꯨ ꯊꯛꯂꯒ ꯋꯥ ꯍꯥꯏꯔꯛꯏ꯫ "ꯑꯕꯦ, ꯅꯄꯥꯗꯤ ꯍꯜꯂꯛꯇ꯭ꯔꯤꯕꯔꯣ?" "ꯍꯜꯂꯛꯇ꯭ꯔꯤꯗ ꯏꯃꯥ, ꯆꯥꯛ ꯆꯥꯕꯁꯨ ꯍꯜꯂꯛꯇꯦ꯫ ꯑꯩꯈꯣꯏ ꯄꯥꯕꯁꯦ ꯈꯔꯗꯤ ꯍꯦꯜꯂꯕꯅꯤ꯫ ꯏꯃꯥ, ꯈꯨꯜꯒꯤ ꯃꯤꯁꯤꯡꯒꯤ ꯃꯥꯡꯗ ꯆꯠꯄ ꯉꯝꯗ꯭ꯔꯦ ꯑꯩꯗꯤ꯫ ꯃꯤ ꯊꯦꯡꯅꯕ ꯈꯨꯗꯤꯡꯒꯤ ꯋꯥ ꯍꯪꯕꯗ ꯂꯣꯏꯔꯕꯅꯤ꯫ ꯑꯩ ꯌꯥꯝ ꯏꯀꯥꯏꯖꯩ ꯏꯃꯥ꯫" "ꯑꯕꯦ, ꯏꯃꯥꯁꯨ ꯀꯔꯤ ꯍꯥꯏꯒꯗꯕꯅꯣ ꯈꯪꯗ꯭ꯔꯦ꯫ ꯃꯤꯅ ꯉꯥꯡꯕꯁꯨ ꯅꯄꯥꯅ ꯎꯁꯤꯠꯇꯦ ꯍꯥꯏꯗꯅ ꯍꯦꯛꯇ ꯈꯜꯂꯤ꯫ ꯑꯗꯨꯅ ꯃꯉꯣꯟꯗ ꯋꯥ ꯉꯥꯡꯕꯁꯨ ꯏꯃꯥ ꯇꯜꯂꯤꯅꯦ꯫ ꯑꯩꯈꯣꯏꯅ ꯋꯥ ꯑꯃ ꯍꯦꯛ ꯍꯥꯏꯔꯨꯕꯗ ꯃꯥꯒꯤ ꯃꯊꯛꯇ ꯋꯥ ꯉꯥꯡꯉꯤ ꯍꯥꯏꯗꯨꯅ ꯐꯨ ꯆꯩꯗꯅ ꯇꯧꯔꯤꯕꯗꯨꯅꯤ꯫" ꯑꯁꯨꯝꯅ ꯃꯃꯥ ꯃꯆꯥ ꯋꯥꯔꯤ ꯁꯥꯟꯅꯗꯨꯅ ꯂꯩꯔꯤꯉꯩ ꯃꯄꯥ ꯁꯥꯃꯨꯗꯨ ꯌꯥꯝꯅ ꯐꯤꯡꯅ ꯂꯥꯛꯂꯝꯃꯤ꯫ ꯃꯄꯨꯔꯣꯏꯕꯒꯤ ꯑꯐꯤꯡꯕ ꯃꯇꯧꯗꯨꯗ ꯀꯨꯁꯨꯝ ꯏꯄꯥ ꯄꯥꯈꯠꯂꯝꯃꯤ꯫ "ꯀꯔꯤꯅꯣ? ꯀꯔꯤ ꯇꯧꯕ ꯌꯥꯎꯔꯕꯒꯦ ꯑꯗꯨꯛ ꯏꯐꯤꯡ ꯐꯤꯡꯅ ꯂꯥꯛꯂꯤꯕꯗꯨꯕꯣ? ꯀꯅꯥꯒ ꯀꯩ ꯑꯃꯨꯛ ꯍꯥꯏꯅꯔꯛꯂꯕꯒꯦ?" "ꯃꯈꯥ ꯊꯪꯕꯒꯤ ꯑꯃꯨꯖꯥꯎꯗꯨꯅ ꯑꯩꯕꯨ ꯁꯨꯅꯤꯡꯗꯕ, ꯂꯦꯝꯖꯥ ꯆꯥꯕ ꯀꯥꯏꯗꯅꯒ ꯃꯥꯒꯤꯗꯣ ꯑꯩꯕꯨ ꯎꯁꯤꯠꯇ꯭ꯔꯤꯕꯅꯤ꯫ ꯃꯁꯤ ꯄꯨꯝꯕ ꯅꯃꯥ ꯅꯆꯥꯅ ꯃꯤ ꯈꯨꯗꯤꯡꯒꯤ ꯄꯥꯎ ꯇꯝꯕꯗꯒꯤ ꯅꯠꯇ꯭ꯔꯣ? ꯉꯁꯤꯗꯒꯤ ꯌꯨꯝꯁꯤꯗ ꯅꯈꯣꯏ ꯅꯃꯥ ꯅꯆꯥ ꯑꯃꯠꯇ ꯂꯩꯕ ꯌꯥꯔꯣꯏ꯫" "ꯄꯥꯕ, ꯀꯩꯅꯣ ꯄꯥꯕꯅ ꯍꯥꯏꯔꯤꯕ ꯋꯥꯗꯨꯕꯣ? ꯑꯩꯈꯣꯏꯕꯨ ꯌꯨꯝꯁꯤꯗ ꯂꯩꯇ꯭ꯔꯕꯗꯤ ꯀꯗꯥꯏꯗ ꯂꯩꯌꯨ ꯍꯥꯏꯕꯅꯣ?" ꯀꯨꯁꯨꯝꯅ, "ꯁꯥꯎꯔꯤꯕꯗꯣ ꯑꯃꯨꯛꯇ ꯇꯞꯊꯕꯤꯌꯨ꯫ ꯑꯩꯈꯣꯏꯅ ꯂꯥꯟꯈꯤꯕ ꯌꯥꯎꯔꯕꯁꯨ ꯍꯥꯏꯕꯤꯌꯨ꯫ ꯑꯗꯨꯕꯨ ꯌꯨꯝꯁꯦ ꯊꯥꯗꯣꯛꯇꯨꯅ ꯆꯠꯈ꯭ꯔꯣ ꯍꯥꯏꯕꯗꯨꯗꯤ ꯍꯥꯏꯕꯤꯒꯅꯨ꯫ ꯈꯔ ꯈꯠꯅꯔꯁꯨ, ꯁꯥꯎꯅꯔꯁꯨ, ꯑꯗꯨꯒꯨꯝꯕ ꯋꯥꯗꯨꯗꯤ ꯍꯥꯏꯕꯤꯅꯨ꯫ ꯃꯤꯅ ꯇꯥꯈꯤ ꯈꯪꯈꯤꯕ ꯌꯥꯎꯔꯕꯁꯨ ꯐꯖꯕ ꯋꯥ ꯅꯠꯇꯦ꯫" ꯁꯃꯨ ꯃꯃꯥ ꯃꯆꯥꯒꯤ ꯋꯥꯗꯨ ꯇꯥꯔꯒ ꯌꯥꯝꯅ ꯁꯥꯎꯔꯝꯃꯤ꯫ "ꯍꯩ! ꯅꯈꯣꯏꯒꯨꯝꯕꯅ ꯑꯩꯉꯣꯟꯗ ꯑꯗꯨꯒꯨꯝꯕ ꯋꯥꯗꯣ ꯍꯥꯏꯕ ꯌꯥꯕ꯭ꯔꯣ? ꯍꯧꯖꯤꯛꯃꯛ ꯌꯨꯝꯁꯦ ꯊꯥꯗꯣꯛꯇꯨꯅ ꯆꯠꯀꯗꯧꯕꯅꯤ꯫" ꯑꯁꯤ ꯍꯥꯏꯗꯨꯅ ꯃꯃꯥ ꯃꯆꯥꯕꯨ ꯐꯨꯕ ꯍꯧꯔꯛꯏ꯫ ꯉꯁꯥꯏ ꯃꯈꯩ ꯏꯃꯨꯡꯗ ꯂꯩꯔꯨꯕ ꯇꯣꯝꯅꯥꯎꯁꯨ ꯇꯥꯟꯖꯥ ꯍꯦꯛ ꯆꯥꯅ ꯊꯣꯛꯂꯛꯏ꯫ ꯉꯍꯥꯟ ꯃꯈꯩꯗꯤ ꯃꯄꯥꯒꯤ ꯑꯁꯤꯒꯨꯝꯕ ꯃꯑꯣꯡꯁꯤ ꯅꯣꯡꯃꯇ ꯎꯗꯕꯅꯤ꯫ ꯉꯁꯤ ꯍꯛꯊꯦꯡꯅꯅ ꯎꯕꯁꯤꯗ ꯇꯣꯝꯅꯥꯎ ꯑꯉꯥꯡꯒ ꯑꯣꯏꯕꯒ ꯃꯁꯥꯗꯨ ꯏꯄꯥ ꯄꯥꯈꯠꯂꯦ꯫ ꯑꯕꯦꯁꯅꯥꯅ ꯃꯧꯄ꯭ꯋꯥꯒꯤ ꯃꯅꯥꯛꯇ ꯆꯦꯟꯁꯤꯜꯂꯛꯏ꯫ "ꯕꯨꯡꯉꯣ, ꯅꯪ ꯃꯅꯨꯡꯗ ꯆꯪꯉꯨ꯫ ꯃꯄꯥꯟꯗ ꯊꯣꯛꯂꯛꯀꯅꯨ꯫ ꯍꯣꯔꯦꯟ ꯏꯆꯦꯅ ꯊꯣꯡ ꯍꯥꯡꯗꯣꯔꯛꯇ꯭ꯔꯤ ꯐꯥꯎꯕ ꯋꯥ ꯉꯥꯡꯗꯅ ꯇꯨꯃꯤꯟꯅ ꯂꯩꯌꯨꯀꯣ꯫" ꯑꯁꯤ ꯍꯥꯏꯗꯨꯅ ꯃꯧꯄ꯭ꯋꯥꯕꯨ ꯏꯃꯨꯡꯗ ꯏꯟꯁꯤꯟꯗꯨꯅ ꯊꯣꯡ ꯂꯣꯟꯁꯤꯟꯗꯨꯅ ꯊꯝꯃꯤ꯫ ꯇꯣꯝꯅꯥꯎꯁꯨ ꯀꯤꯕꯒ ꯄꯥꯈꯠꯄꯒ ꯄꯨꯟꯁꯤꯟꯈꯤꯗꯨꯅ ꯇꯨꯃꯤꯟꯅ ꯇꯥꯁꯤꯟꯗꯨꯅ ꯂꯩꯔꯝꯃꯤ꯫ ꯃꯄꯥꯟꯗꯅ ꯀꯝꯗꯧꯔꯤ? ꯁꯃꯨ ꯐꯨꯔꯝꯕꯗꯒꯤ ꯄꯦꯟꯗ꯭ꯔꯗꯨꯅ ꯀꯔꯤ ꯀꯔꯤ ꯂꯩ ꯍꯥꯏꯅ ꯌꯦꯡꯕ ꯍꯧꯔꯛꯂꯤ꯫ ꯏꯪꯈꯣꯜ ꯁꯨꯔꯝꯕꯒꯤ ꯊꯥꯡ ꯇꯥꯗꯨꯅ ꯂꯩꯔꯤꯕꯗꯨ ꯇꯥꯞ ꯍꯦꯛꯇ ꯄꯥꯏꯈꯠꯂꯤ꯫ ꯑꯕꯦꯁꯅꯥꯗꯤ ꯃꯄꯥꯒꯤ ꯑꯣꯏꯔꯛꯂꯤꯕ ꯃꯑꯣꯡꯁꯤꯗ ꯃꯁꯥꯗꯨ ꯄꯥꯈꯠꯄꯅ ꯂꯣꯏꯈ꯭ꯔꯦ꯫ ꯑꯗꯨꯅ ꯋꯥ ꯉꯥꯡꯕ ꯐꯥꯎꯕ ꯊꯣꯛꯈꯤꯗ꯭ꯔꯦ꯫ ꯁꯃꯨꯗꯤ ꯀꯨꯁꯨꯝ ꯇꯝꯅ ꯊꯥꯡ ꯑꯗꯨꯕꯨ ꯄꯥꯏꯔꯒ ꯆꯪꯂꯛꯏ꯫ ꯀꯨꯁꯨꯝ ꯆꯦꯟꯅꯅꯕ ꯂꯝꯕꯤ ꯊꯤꯔꯛꯏ꯫ ꯁꯃꯨꯁꯨ ꯁꯨꯝ ꯁꯨꯝ ꯅꯛꯁꯤꯜꯂꯛꯏ꯫ ꯊꯥꯡꯗꯨꯅ ꯀꯨꯁꯨꯝꯗ ꯊꯤꯟꯒꯦ ꯍꯦꯛ ꯇꯧꯕꯒ ꯇꯨꯡꯗꯒꯤ ꯑꯕꯦꯁꯅꯥꯅ ꯃꯄꯥꯕꯨ ꯏꯟꯊꯨꯔꯛꯏ꯫ ꯇꯥꯟꯖꯥ ꯑꯁꯤ ꯂꯧꯗꯨꯅ ꯃꯃꯥ ꯃꯆꯥ ꯑꯅꯤꯗꯨ ꯏꯃꯨꯡ ꯇꯝꯅ ꯆꯦꯟꯁꯤꯟꯈꯤ꯫ ꯃꯅꯨꯡꯗꯒꯤ ꯑꯕꯦꯁꯅꯥꯅ ꯊꯣꯡꯗꯨ ꯆꯦꯠꯅ ꯂꯣꯟꯁꯤꯜꯂꯤ꯫ ꯁꯃꯨꯅ, "ꯍꯦ, ꯊꯣꯡ ꯍꯥꯡꯉꯨ! ꯊꯣꯡꯁꯦ ꯍꯥꯡꯉꯨ ꯍꯥꯏꯕꯅꯤꯅꯦ! ꯑꯩꯅ ꯐꯖꯅ ꯍꯥꯏꯔꯤꯉꯩꯁꯤꯗ ꯊꯣꯡꯁꯦ ꯄ꯭ꯔꯞ ꯄ꯭ꯔꯞ ꯍꯥꯡꯉꯨ!" ꯍꯥꯡꯃꯜꯂꯛꯇ꯭ꯔꯕꯗꯨꯗ ꯊꯣꯡꯗꯨ ꯀꯥꯎꯕ ꯍꯧꯔꯛꯏ꯫ ꯀꯨꯁꯨꯝꯒ ꯑꯕꯦꯁꯅꯥꯒꯗꯨ ꯄꯥꯈꯠꯄꯅ ꯃꯄꯤ ꯏꯔꯥ ꯐꯥꯎꯕ ꯆꯦꯜꯂꯤ꯫ ꯑꯕꯦꯁꯅꯥꯅ ꯃꯧꯄ꯭ꯋꯥꯕꯨ ꯄꯝꯈꯠꯂꯤ, ꯑꯗꯨꯒ ꯃꯅꯤꯡꯂꯣꯝꯗ ꯆꯦꯟꯈ꯭ꯔꯦ꯫ ꯀꯨꯁꯨꯝꯁꯨ ꯃꯇꯨꯡ ꯏꯟꯅꯔꯝꯃꯤ꯫ ꯑꯕꯦꯁꯅꯥꯅ, "ꯏꯃꯥ, ꯊꯣꯡꯁꯦ ꯍꯥꯡꯂꯒ ꯑꯩꯈꯣꯏ ꯆꯦꯟꯈ꯭ꯔꯁꯤ꯫ ꯃꯐꯝ ꯑꯁꯤꯗ ꯄꯟꯊꯗꯨꯅ ꯂꯩꯔꯕꯗꯤ ꯑꯩꯈꯣꯏ ꯄꯨꯟꯁꯤ ꯃꯥꯡꯗꯨꯅ ꯇꯣꯛꯂꯅꯤ, ꯏꯃꯥ꯫" ꯀꯨꯁꯨꯝꯅ, "ꯑꯕꯦ," ꯍꯥꯏꯔꯒ ꯃꯄꯤ ꯆꯗꯨꯝ ꯆꯗꯨꯝ ꯇꯥꯗꯨꯅ ꯀꯞꯂꯛꯂꯦ꯫ ꯑꯁꯨꯝꯅ ꯂꯩꯔꯕꯗꯤ ꯃꯄꯥꯒꯤ ꯈꯨꯠꯇ ꯊꯋꯥꯏ ꯊꯥꯈ꯭ꯔꯅꯤ ꯈꯪꯕꯅ ꯑꯕꯦꯅ ꯃꯅꯤꯡꯒꯤ ꯊꯣꯡꯗꯨ ꯍꯥꯡꯂꯒ ꯃꯃꯥꯒꯤ ꯈꯨꯠꯄꯨꯁꯨ ꯄꯥꯏꯗꯨꯅ ꯆꯤꯡꯂꯒ ꯊꯣꯛꯈ꯭ꯔꯦ꯫ ꯃꯈꯣꯏꯅ ꯍꯦꯛ ꯊꯣꯛꯈꯤꯕꯒ ꯁꯃꯨꯁꯨ ꯊꯣꯡꯗꯨ ꯀꯧꯈꯥꯏꯗꯨꯅ ꯆꯪꯂꯛꯄꯒ ꯃꯄꯥ ꯆꯥꯅꯩ꯫ ꯃꯅꯤꯡꯂꯣꯝꯒꯤ ꯊꯣꯡ ꯍꯥꯡꯕꯗꯨ ꯎꯕꯗ ꯁꯃꯨꯁꯨ ꯆꯪꯂꯛꯏ꯫ ꯃꯈꯣꯏ ꯑꯍꯨꯝ ꯆꯦꯟꯈ꯭ꯔꯦ ꯍꯥꯏꯕ ꯈꯪꯂꯗꯨꯅ ꯁꯃꯨꯁꯨ ꯇꯥꯟꯅꯔꯛꯏ꯫ ꯈꯨꯜꯒꯤ ꯃꯤꯁꯤꯡꯗꯣ ꯏꯉꯛ ꯉꯛꯅ ꯌꯦꯡꯗꯨꯅ ꯂꯩꯍꯧꯏ꯫ ꯈꯥꯝꯕꯁꯨ ꯇꯧꯔꯝꯗꯦ, ꯀꯤꯅꯕꯅ ꯃꯈꯨꯠꯇꯒꯤ ꯊꯥꯡꯗꯨꯁꯨ ꯊꯥꯗꯣꯛꯂꯝꯗꯦ꯫ ꯐꯅ ꯀꯟꯅ ꯐꯪꯅꯕꯗꯤ ꯊꯤꯕꯅꯤ, ꯑꯗꯨꯕꯨ ꯃꯇꯝ ꯈꯔ ꯀꯥꯟꯅꯈꯤꯕꯅ ꯊꯤꯕꯗꯤ ꯐꯪꯗ꯭ꯔꯦ꯫ ꯁꯃꯨꯁꯨ ꯃꯌꯨꯝꯗ ꯍꯜꯂꯛꯄꯒꯤ ꯃꯍꯨꯠ ꯀꯣꯏꯆꯠ ꯆꯠꯇꯨꯅ ꯍꯦꯛ ꯂꯩꯊꯣꯛꯏ꯫ ꯁꯣꯝꯗꯅ ꯃꯥꯏꯀꯩ ꯈꯪꯗ ꯆꯦꯜꯂꯛꯄꯅ ꯇꯨꯔꯦꯜ ꯑꯃ ꯊꯦꯡꯅꯔꯝꯃꯤ꯫ ꯑꯊꯥꯞꯄꯗ ꯍꯤ ꯍꯣꯟꯕ ꯅꯨꯄꯥ ꯑꯃꯁꯨ ꯂꯥꯛꯂꯤꯕꯗꯨ ꯑꯕꯦꯁꯅꯥꯅ ꯎꯔꯝꯃꯤ꯫ "ꯏꯕꯨꯡ! ꯏꯕꯨꯡ ꯍꯤ ꯍꯣꯟꯕ! ꯑꯩꯈꯣꯏꯕꯨ ꯑꯃꯨꯛꯇ ꯀꯪꯐꯥꯗ ꯂꯥꯟꯊꯣꯛꯄꯤꯌꯣ!" ꯑꯁꯤ ꯍꯥꯏꯗꯨꯅ ꯀꯟꯅ ꯂꯥꯎꯔꯝꯃꯤ꯫ ꯍꯤ ꯍꯣꯟꯕ ꯅꯨꯄꯥ ꯑꯗꯨꯁꯨ ꯇꯥꯔꯗꯨꯅ ꯃꯈꯣꯏꯒꯤ ꯃꯅꯥꯛ ꯇꯝꯅ ꯍꯣꯟꯖꯤꯜꯂꯛꯏ꯫ "ꯏꯆꯜ, ꯀꯥꯈꯠꯂꯣ꯫ ꯅꯈꯣꯏꯕꯨ ꯃꯐꯝꯁꯤꯗ ꯀꯩꯗꯧꯕ ꯂꯥꯛꯄꯅꯣ?" "ꯋꯥꯔꯤ ꯀꯣꯟꯅ ꯂꯤꯖꯒꯦ ꯏꯕꯨꯡ, ꯑꯩꯈꯣꯏꯕꯨ ꯑꯃꯨꯛꯇ ꯀꯪꯐꯥꯜ ꯇꯝꯅ ꯍꯥꯟꯅ ꯂꯥꯟꯊꯣꯛꯄꯤꯌꯨ꯫" ꯍꯤ ꯍꯣꯟꯕ ꯅꯨꯄꯥ ꯑꯗꯨꯁꯨ ꯑꯕꯦꯁꯅꯥꯅ ꯍꯥꯏꯔꯤꯕꯗꯨꯃꯛ ꯇꯧꯔꯝꯃꯤ꯫ ꯑꯁꯨꯝ ꯍꯣꯟꯕꯅ ꯀꯪꯐꯥꯜꯒꯤ ꯃꯐꯝ ꯌꯧꯔꯛꯂꯦ꯫ ꯑꯕꯦꯁꯅꯥꯅ ꯃꯪꯗꯨꯅ ꯐꯝꯂꯤꯕ ꯃꯃꯥꯕꯨ ꯀꯧꯔꯒ, "ꯏꯃꯥ, ꯀꯥꯈꯠꯂꯁꯤ, ꯍꯧꯒꯠꯂꯣ꯫" "ꯑꯍꯥ, ꯌꯧꯔꯦ ꯍꯥꯏꯕ꯫ ꯅꯧꯄꯥꯗꯨ ꯏꯃꯥꯗ ꯄꯤꯔꯛꯑꯣꯁꯦ꯫ ꯏꯃꯥ ꯑꯃꯨꯛ ꯄꯝꯃꯒꯦ꯫" ꯇꯣꯝꯅꯥꯎꯗꯤ ꯋꯥꯃꯟꯗꯨꯅ ꯇꯨꯝꯊꯈꯤꯕꯗꯒꯤ ꯍꯧꯖꯤꯛ ꯐꯥꯎꯕ ꯃꯤꯀꯞ ꯊꯣꯛꯂꯛꯇ꯭ꯔꯤꯕꯅꯤ꯫ "ꯌꯥꯔꯅꯤ ꯏꯃꯥ, ꯑꯩ ꯑꯗꯨꯝ ꯄꯝꯂꯒꯦ꯫ ꯏꯃꯥ ꯍꯥꯟꯅ ꯀꯥꯔꯣ꯫" ꯀꯨꯁꯨꯝꯁꯨ ꯀꯥꯈꯠꯂꯦ꯫ ꯑꯕꯦꯁꯅꯥꯅ ꯇꯣꯝꯅꯥꯎꯕꯨ ꯃꯃꯥꯗ ꯄꯤꯔꯒ ꯃꯥꯁꯨ ꯑꯃꯨꯛ ꯀꯥꯈꯠꯂꯦ꯫ ꯍꯤ ꯍꯣꯟꯕ ꯅꯨꯄꯥꯗꯨꯗ ꯑꯣꯟꯁꯤꯜꯂꯒ, "ꯏꯕꯨꯡ, ꯏꯃꯥ ꯏꯆꯥꯗꯤ ꯁꯦꯜꯁꯨ ꯑꯃꯠꯇ ꯌꯥꯎꯖꯔꯛꯇꯦ, ꯀꯝꯗꯧꯅꯤ?" ꯍꯤ ꯍꯣꯟꯕ ꯅꯨꯄꯥꯗꯨꯅ, "ꯏꯆꯜ, ꯀꯔꯤꯒꯤ ꯁꯦꯜꯅꯣ? ꯑꯗꯣ ꯅꯈꯣꯏꯕꯨ ꯃꯐꯝꯁꯤꯗ ꯀꯝꯗꯧꯅ ꯀꯩꯒꯤ ꯂꯥꯛꯄꯅꯣ? ꯈꯨꯜꯁꯤꯒꯤ ꯃꯤꯁꯨ ꯃꯥꯟꯗꯦ꯫" "ꯑꯩꯈꯣꯏ ꯑꯊꯥꯞꯄ ꯈꯨꯜ ꯑꯃꯗꯒꯤꯅꯤ꯫" ꯋꯥꯔꯤ ꯄꯨꯝꯕ ꯑꯕꯦꯁꯅꯥꯅ ꯁꯝꯂꯞꯅ ꯈꯔ ꯂꯤꯗꯨꯅ ꯈꯪꯍꯜꯂꯤ꯫ ꯍꯤ ꯍꯣꯟꯕ ꯅꯨꯄꯥꯗꯨꯅ, "ꯅꯈꯣꯏꯒꯤ ꯂꯩꯐꯝꯒꯤꯗꯃꯛꯇ ꯀꯔꯤꯁꯨ ꯋꯥꯒꯅꯨ꯫ ꯏꯕꯨꯡꯒꯤ ꯈꯨꯜ ꯇꯝꯅ ꯆꯠꯁꯤ꯫ ꯑꯩꯒꯤꯗꯤ ꯏꯃꯥ ꯑꯁꯣꯟꯕꯤ ꯑꯃꯒ ꯑꯩꯒ ꯈꯛ ꯂꯩꯃꯤꯟꯅꯕꯅꯤ꯫" ꯏꯕꯨꯡꯉꯣ, ꯏꯆꯥꯒꯤ ꯋꯥꯍꯩꯁꯤ ꯇꯥꯕꯗ ꯅꯃꯥ ꯄꯦꯜꯂꯦ꯫ ꯏꯃꯥ, ꯂꯩꯃꯤꯟꯅꯔꯕꯗꯤ ꯑꯩꯈꯣꯏ ꯃꯁꯦꯜ ꯃꯇꯦꯡ ꯄꯥꯡꯅꯗꯨꯅ ꯑꯔꯩ ꯂꯩꯇ ꯍꯪꯅꯗꯨꯅ ꯂꯩꯒꯗꯧꯕꯅꯤ꯫ ꯅꯆꯥ ꯃꯥꯡ ꯊꯥꯖꯒꯦ, ꯑꯩꯒꯤ ꯇꯨꯡ ꯏꯟꯕꯤꯔꯛꯂꯨ꯫ ꯑꯁꯨꯝꯅ ꯀꯨꯁꯨꯝ ꯃꯃꯥ ꯃꯆꯥ ꯃꯈꯣꯏ ꯑꯍꯨꯝꯗꯨ ꯍꯤ ꯍꯣꯟꯕ ꯅꯨꯄꯥꯗꯨꯒꯤ ꯃꯌꯨꯝꯗ ꯂꯥꯛꯂꯦ꯫ ꯍꯤ ꯍꯣꯟꯕ ꯅꯨꯄꯥꯗꯨꯅ ꯃꯌꯨꯝ ꯍꯦꯛ ꯌꯧꯕꯒ, "ꯏꯃꯥ! ꯃꯄꯥꯟꯗ ꯑꯃꯨꯛꯇ ꯊꯣꯛꯄꯤꯔꯛꯑꯣ!" ꯃꯃꯥꯗꯨꯁꯨ ꯇꯥꯔꯗꯨꯅ ꯃꯄꯥꯟꯗ ꯊꯣꯛꯂꯛꯏ꯫ "ꯏꯕꯨꯡꯉꯣ, ꯏꯃꯥꯕꯨ ꯀꯧꯔꯤꯕꯗꯤ ꯀꯔꯤ ꯂꯩꯔꯦ?" ꯍꯤ ꯍꯣꯟꯕ ꯅꯨꯄꯥꯗꯨꯅ ꯑꯕꯦꯁꯅꯥꯍꯣꯏꯒꯤ ꯋꯥꯔꯤ ꯄꯨꯝꯕ ꯃꯃꯥꯗ ꯂꯤꯗꯨꯅ ꯈꯪꯍꯜꯂꯤ꯫ "ꯏꯕꯦꯝꯃ, ꯏꯆꯥꯒꯤ ꯃꯤꯡꯕꯨ ꯀꯔꯤ ꯀꯧꯕꯒꯦ?" ꯍꯥꯏꯅ ꯃꯃꯥꯅ ꯑꯕꯦꯁꯅꯥꯗ ꯑꯣꯟꯁꯤꯟꯗꯨꯅ ꯍꯪꯂꯛꯏ꯫ "ꯏꯃꯥ, ꯅꯆꯥꯒꯤ ꯃꯤꯡ ꯑꯕꯦꯁꯅꯥ ꯀꯧꯖꯩ꯫" ꯀꯨꯁꯨꯝꯅ, "ꯏꯆꯦ, ꯅꯅꯥꯎ ꯑꯩꯈꯣꯏꯕꯨ ꯅꯨꯡꯁꯤꯕꯤꯗꯨꯅ ꯏꯆꯦꯅ ꯍꯔꯥꯎ ꯍꯔꯥꯎ ꯇꯧꯕꯤꯕꯁꯤꯃꯨꯛ ꯄꯦꯟꯕ ꯂꯩꯇ꯭ꯔꯦ꯫" ꯏꯅꯥꯎ, ꯃꯁꯤꯅꯤꯅꯦ ꯄꯨꯟꯁꯤ ꯍꯥꯏꯕꯁꯦ꯫ ꯑꯩꯈꯣꯏꯅ ꯍꯤꯡꯂꯤꯉꯩꯗ ꯑꯐꯕ ꯊꯕꯛ ꯈꯔꯗꯤ ꯇꯧꯔꯝꯁꯤꯀꯣ꯫ ꯑꯗꯣ ꯅꯪꯒꯤ ꯃꯤꯡꯅ ꯀꯔꯤ ꯀꯧꯕ? ꯅꯪꯅ ꯄꯥꯝꯂꯤꯕ ꯑꯉꯥꯡꯁꯤꯒꯤ ꯃꯤꯡꯅ ꯀꯔꯤ ꯀꯧꯕ? ꯏꯆꯦ, ꯑꯩꯒꯤ ꯃꯤꯡ ꯀꯨꯁꯨꯝ ꯀꯧꯏ, ꯑꯗꯨꯒ ꯑꯩꯅ ꯄꯥꯝꯂꯤꯕ ꯑꯉꯥꯡꯁꯤꯅ ꯇꯣꯝꯅꯥꯎ ꯀꯧꯏ꯫ ꯏꯆꯥꯅꯨꯄꯥ ꯑꯇꯣꯝꯕꯅꯤ꯫ ꯑꯗꯣ ꯉꯁꯥꯏꯗꯒꯤ ꯑꯩꯗꯤ ꯏꯀꯥꯎꯕꯨ ꯀꯥꯎꯏ꯫ ꯏꯕꯨꯡꯉꯣꯒ ꯏꯆꯦꯒꯒꯤ ꯃꯤꯡꯗꯤ ꯈꯪꯖꯗ꯭ꯔꯤꯌꯦ꯫ ꯑꯩꯒꯤ ꯃꯤꯡꯅ ꯆꯤꯡꯂꯦꯝꯕꯤ ꯀꯧꯏ, ꯑꯗꯨꯒ ꯏꯆꯥꯅꯨꯄꯥꯒꯤ ꯃꯤꯡꯅ ꯊꯧꯕ ꯀꯧꯏ, ꯏꯕꯦꯝꯃ꯫ ꯑꯕꯦꯁꯅꯥꯍꯣꯏꯅ ꯊꯨꯡꯂꯨꯔꯤꯕ ꯆꯤꯡꯂꯦꯝꯕꯤꯒꯤ ꯌꯨꯝꯁꯤ ꯈꯨꯜ ꯑꯁꯤꯒꯤ ꯈꯨꯂꯥꯛꯄꯤꯅꯤ꯫ ꯃꯈꯣꯏꯅ ꯀꯔꯤꯁꯨ ꯀꯨꯞꯊꯅ ꯍꯪꯗꯕ ꯑꯃꯗꯤ ꯆꯤꯡꯂꯦꯝꯕꯤꯅꯁꯨ ꯍꯥꯏꯗꯕꯅ ꯈꯪꯂꯝꯗꯦ꯫ ꯑꯁꯨꯝꯅ ꯅꯨꯃꯤꯠꯁꯤꯃ ꯆꯤꯡꯂꯦꯝꯕꯤꯅ ꯂꯥꯛꯂꯤꯕ ꯃꯈꯣꯏ ꯑꯍꯨꯝꯕꯨ ꯄꯦꯟꯅꯅꯕ ꯁꯦꯕꯥ ꯇꯧꯍꯜꯂꯝꯃꯤ꯫ ꯅꯨꯄꯤ ꯑꯃꯅ ꯆꯤꯡꯂꯦꯝꯕꯤꯗ ꯑꯣꯟꯁꯤꯜꯂꯒ, "ꯏꯃꯥ, ꯅꯆꯥ ꯉꯁꯤꯗꯤ ꯌꯨꯝꯗ ꯈꯔ ꯉꯟꯅ ꯍꯟꯖꯈꯤꯒꯦ꯫ ꯄꯥꯕꯗꯨ ꯃꯁꯥ ꯀꯟꯅ ꯉꯝꯍꯧꯗꯦ꯫" "ꯍꯣꯏ, ꯍꯣꯏ, ꯅꯪꯅ ꯍꯜꯂꯝꯗꯥꯏꯗ ꯏꯃꯥꯒꯤ ꯅꯥꯛꯇ ꯑꯃꯨꯛꯇ ꯆꯪꯂꯛꯎ꯫" ꯅꯨꯄꯤ ꯑꯗꯨꯁꯨ ꯍꯣꯏ ꯍꯥꯏꯅ ꯍꯥꯏꯔꯝꯂꯒ ꯃꯥꯒꯤ ꯇꯧꯒꯗꯕ ꯊꯕꯛꯇꯨ ꯑꯃꯨꯛ ꯇꯧꯈ꯭ꯔꯦ꯫ ꯑꯕꯦꯁꯅꯥꯗꯤ ꯏꯉꯛ ꯉꯛꯂꯕꯅꯤ꯫ ꯃꯈꯣꯏꯅ ꯃꯄꯥꯜꯗ ꯂꯩꯔꯤꯉꯩꯗꯗꯤ ꯏꯃꯨꯡꯁꯤ ꯃꯤꯆꯝ ꯑꯃꯒꯤꯅꯤ ꯍꯥꯏꯅ ꯈꯜꯂꯨꯕꯅꯤ꯫ ꯑꯗꯨꯕꯨ ꯃꯅꯨꯡ ꯍꯦꯛ ꯆꯪꯂꯛꯄꯒ ꯑꯣꯏꯔꯝꯂꯤꯕ, ꯇꯧꯔꯝꯂꯤꯕ ꯃꯌꯥꯝꯁꯤ ꯎꯔꯒ ꯑꯃꯗꯤ ꯂꯩꯔꯤꯕ ꯅꯨꯄꯤꯁꯤꯡꯗꯨꯅ ꯆꯤꯡꯂꯦꯝꯕꯤꯗ ꯀꯧꯔꯤꯕ, ꯎꯠꯂꯤꯕ ꯃꯇꯧꯗꯨꯅ ꯂꯣꯏꯅ ꯈꯪꯈ꯭ꯔꯦ꯫ ꯆꯤꯡꯂꯦꯝꯕꯤꯅ, "ꯑꯕꯦ, ꯀꯩꯗꯧꯔꯦ? ꯅꯪꯅ ꯇꯨꯃꯤꯟꯅ ꯎꯪꯗꯨꯅ ꯂꯩꯔꯤꯕꯗꯨꯕꯣ? ꯏꯃꯥꯒꯤ ꯌꯨꯝꯁꯤꯗ ꯂꯩꯕꯁꯦ ꯀꯌꯥ ꯄꯦꯟꯗ꯭ꯔꯕꯔꯣ ꯅꯪꯕꯣ?" ꯑꯕꯦꯁꯅꯥꯅ ꯃꯣꯃꯣꯟ ꯅꯣꯛꯇꯨꯅ, "ꯅꯠꯇꯦ, ꯏꯃꯥꯅ ꯈꯜꯂꯤꯕꯗꯨ ꯑꯣꯟꯅꯔꯦ꯫ ꯏꯃꯥꯅ ꯁꯤꯟꯕꯤꯔꯤꯕ ꯄꯨꯝꯕ ꯅꯆꯥꯅ ꯌꯥꯝꯅ ꯄꯥꯝꯖꯩ꯫ ꯑꯗꯨꯕꯨ..." ꯍꯥꯏꯔꯒ ꯃꯥꯏ ꯅꯣꯟꯊꯗꯨꯅ ꯇꯨꯃꯤꯟꯅ ꯂꯩꯈ꯭ꯔꯦ꯫ ꯆꯤꯡꯂꯦꯝꯕꯤ ꯑꯕꯦꯁꯅꯥꯅ ꯈꯜꯂꯤꯕꯗꯨ ꯈꯪꯂꯗꯨꯅ ꯋꯥ ꯍꯥꯏꯔꯛꯏ꯫ "ꯑꯕꯦ, ꯏꯆꯥꯅ ꯈꯜꯂꯤꯕꯗꯨ ꯏꯃꯥ ꯈꯪꯉꯤꯅꯦ꯫" "ꯑꯩꯈꯣꯏꯗꯤ ꯃꯤꯆꯝꯅꯤ꯫ ꯏꯃꯥꯒ ꯌꯦꯡꯅꯔꯨꯕꯗ ꯌꯥꯝꯅ ꯅꯣꯞꯈ꯭ꯔꯦ꯫ ꯃꯐꯝ ꯑꯁꯤꯗ ꯑꯩꯈꯣꯏꯅ ꯂꯩꯕꯁꯤ ꯅꯨꯡꯉꯥꯏꯖꯗꯦ, ꯏꯃꯥ꯫" "ꯍꯩ, ꯏꯆꯥꯅꯁꯨ ꯑꯩꯕꯨ ꯅꯪꯕꯨ ꯍꯦꯛ ꯄꯣꯛꯆꯕꯤ ꯅꯃꯥꯅꯤ ꯍꯥꯏꯅ ꯈꯟꯗꯣꯛꯎ꯫ ꯑꯗꯨꯒ ꯃꯐꯝꯁꯤꯗ ꯅꯨꯡꯉꯥꯏꯅ ꯍꯦꯛ ꯂꯩꯊꯣꯛꯎ꯫" ꯑꯁꯤ ꯍꯥꯏꯔꯝꯂꯒ ꯆꯤꯡꯂꯦꯝꯕꯤ ꯊꯣꯛꯈ꯭ꯔꯦ꯫ ꯑꯕꯦꯁꯅꯥ ꯃꯄꯨꯛꯅꯤꯡꯗ ꯈꯜꯂꯤ, "ꯑꯣ, ꯀꯌꯥꯗ ꯄꯨꯛꯆꯦꯜ ꯆꯥꯎꯈ꯭ꯔꯕ ꯏꯃꯥꯅꯣ꯫" ꯀꯨꯁꯨꯝꯁꯨ ꯑꯕꯦꯅ ꯋꯥꯔꯤ ꯂꯤꯕꯗꯒꯤ ꯃꯈꯣꯏꯅ ꯂꯩꯔꯤꯕ ꯑꯁꯤ ꯈꯨꯂꯥꯛꯄꯒꯤ ꯌꯨꯝꯗꯅꯤ ꯍꯥꯏꯕ ꯈꯪꯂꯦ꯫ ꯅꯨꯃꯤꯠꯁꯤꯃ ꯍꯧꯈ꯭ꯔꯦ꯫ ꯁꯃꯨ ꯃꯌꯨꯝꯗ ꯅꯥꯏꯇꯣꯝ ꯂꯩꯔꯝꯃꯤ꯫ ꯊꯪꯅꯕ ꯌꯨꯝꯒꯤ ꯃꯤꯅꯁꯨ ꯅꯤꯟꯐꯨꯡ ꯅꯤꯟꯐꯨꯡ ꯉꯥꯡꯅꯔꯤꯕꯗꯨ ꯇꯥꯔꯝꯃꯤ꯫ ꯅꯨꯄꯤ ꯑꯃꯅ, "ꯍꯣ, ꯀꯨꯁꯨꯝꯒ ꯃꯆꯥ ꯑꯅꯤꯒꯗꯣ ꯆꯦꯟꯈ꯭ꯔꯦ ꯍꯥꯏꯅꯦ꯫ ꯁꯃꯨꯒꯤ ꯃꯤꯆꯩꯗ ꯈꯥꯡꯕ ꯉꯝꯗꯕꯗꯒꯤ ꯁꯣꯏꯗꯅ ꯑꯣꯏꯔꯝꯒꯅꯤꯌꯦ꯫" ꯈꯔ ꯑꯍꯜ ꯑꯣꯏꯕꯤ ꯅꯨꯄꯤ ꯑꯃꯅ, "ꯍꯣ, ꯉꯔꯥꯡꯗꯣ ꯊꯥꯡꯒ ꯄꯥꯏꯔꯒꯅꯦ ꯇꯥꯟꯅꯩ ꯍꯥꯏꯅꯦ꯫ ꯃꯁꯤꯕꯨ ꯋꯥꯈꯜ ꯇꯥꯗꯕ꯭ꯔꯥ ꯈꯪꯗꯦꯅꯦ ꯃꯁꯤꯕꯣ꯫ ꯀꯨꯁꯨꯝꯅ ꯑꯗꯨꯛ ꯌꯥꯝꯅ ꯋꯥꯅ ꯁꯨ ꯅꯣꯝꯗꯅ ꯏꯃꯨꯡ ꯑꯁꯤ ꯄꯨꯖꯕꯅꯤ꯫ ꯃꯥꯅ ꯅꯣꯡ ꯍꯦꯛ ꯉꯥꯟꯕꯗꯒꯤ ꯌꯨ ꯊꯛꯇꯨꯅ ꯉꯥꯎꯁꯤꯟꯗꯨꯅ ꯂꯩꯔꯦ꯫" ꯅꯨꯄꯤ ꯑꯃꯅ ꯑꯃꯨꯛ, "ꯈꯪꯗ꯭ꯔꯦ, ꯈꯪꯗ꯭ꯔꯦ꯫ ꯍꯧꯖꯤꯛꯇꯤ ꯃꯊꯟꯇ ꯂꯩꯔꯦꯗꯅ꯫ ꯈꯨꯜꯁꯤꯒꯤ ꯃꯤꯅ ꯉꯥꯡꯕ ꯋꯥꯁꯨ ꯃꯥꯕꯨ ꯎꯁꯤꯠꯇ꯭ꯔꯤꯕꯅꯤ ꯍꯥꯏꯗꯨꯅ ꯌꯥꯝ ꯁꯥꯎꯕꯅꯤ꯫ ꯑꯗꯨꯅ ꯑꯩꯈꯣꯏꯗꯤ ꯋꯥ ꯉꯥꯡꯕ ꯇꯟꯖꯩ꯫" ꯅꯨꯄꯤꯁꯤꯡꯗꯨꯅ ꯉꯥꯡꯅꯔꯤꯕ ꯋꯥꯗꯨ ꯇꯥꯔꯒ ꯁꯥꯃꯨ ꯉꯁꯤꯗꯤ ꯅꯨꯡꯉꯥꯏꯇꯕ ꯐꯥꯎꯔꯝꯃꯤ꯫ ꯃꯁꯥꯅ ꯇꯧꯔꯤꯕ ꯊꯕꯛꯁꯤ ꯌꯥꯝꯅ ꯂꯥꯜꯂꯦ ꯍꯥꯏꯕ ꯈꯪꯖꯔꯛꯄꯒꯨꯝꯅ ꯇꯧꯔꯛꯏ꯫ ꯁꯥꯃꯨ ꯃꯊꯟꯇ ꯍꯥꯏꯖꯩ, "ꯑꯩꯒꯤ ꯅꯨꯄꯤ ꯑꯉꯥꯡꯅ ꯀꯗꯥꯏꯗ ꯂꯩꯔꯝꯒꯅꯤ? ꯉꯥꯏꯍꯥꯛꯀꯤ ꯁꯥꯎꯅꯤꯡꯕꯗꯨꯅ ꯑꯩꯅ ꯃꯈꯣꯏꯗ ꯇꯧꯈ꯭ꯔꯤꯕ ꯃꯌꯥꯝꯗꯨꯕꯨ ꯀꯔꯤꯅꯣ? ꯀꯌꯥꯗ ꯋꯥꯅ ꯈꯥꯡꯂꯝꯒꯅꯤ꯫ ꯑꯩꯅ ꯑꯍꯤꯡ ꯈꯨꯗꯤꯡꯒꯤ ꯑꯣꯠ ꯅꯩꯈꯤꯕ ꯃꯌꯥꯝꯗꯨ ꯉꯁꯤꯗꯤ ꯑꯩ ꯌꯥꯝꯅ ꯅꯤꯡꯉꯝꯂꯛꯇ꯭ꯔꯦ꯫" ꯑꯁꯤ ꯍꯥꯏꯔꯒ ꯁꯥꯃꯨꯗꯨ ꯃꯄꯤ ꯇꯥꯔꯛꯏ꯫ ꯁꯣꯝꯗꯅ ꯈꯨꯂꯥꯛꯄꯤ ꯆꯤꯡꯂꯦꯝꯕꯤꯅ ꯃꯃꯥ ꯃꯆꯥ ꯑꯍꯨꯝꯕꯨ ꯅꯨꯡꯉꯥꯏꯅ ꯊꯝꯕꯤꯔꯝꯃꯤ꯫ ꯆꯥꯅꯤꯡꯕꯇ ꯄꯤꯖ, ꯁꯦꯠꯅꯤꯡꯕꯇ ꯁꯦꯠꯍꯟ ꯇꯧꯗꯨꯅ꯫ ꯑꯗꯨꯕꯨ ꯃꯐꯝꯁꯤꯗ ꯅꯨꯡꯉꯥꯏꯅ ꯊꯝꯕꯤꯔꯕꯁꯨ ꯑꯕꯦꯁꯅꯥ ꯃꯄꯥꯒꯤ ꯋꯥꯈꯜ ꯈꯜꯂꯨꯕꯗ ꯅꯨꯡꯉꯥꯏꯔꯝꯗꯦ꯫ ꯀꯨꯁꯨꯝꯁꯨ ꯃꯄꯨꯔꯣꯏꯕꯒꯤ ꯈꯟꯕꯗ ꯋꯥꯖꯔꯝꯃꯤ꯫ ꯐꯅ ꯐꯠꯇ꯭ꯔꯕꯁꯨ ꯃꯥꯒꯤꯗꯤ ꯃꯄꯨꯔꯣꯏꯕꯅꯤ꯫ ꯇꯣꯝꯅꯥꯎꯗꯤ ꯑꯉꯥꯡ ꯑꯣꯏꯕꯅꯤꯅ ꯃꯆꯦꯒ ꯃꯃꯥꯒꯅ ꯈꯜꯂꯤꯕ ꯋꯥꯈꯜꯗꯨ ꯈꯪꯂꯝꯗꯦ꯫ ꯈꯨꯂꯥꯛꯄꯤ ꯆꯤꯡꯂꯦꯝꯕꯤꯁꯨ ꯃꯈꯣꯏꯅ ꯅꯨꯡꯁꯨꯛ ꯅꯨꯡꯖꯥꯅꯅ ꯂꯩꯕꯗꯨ ꯎꯔꯒ ꯅꯨꯡꯉꯥꯏꯖꯔꯝꯗꯦ꯫ ꯆꯤꯡꯂꯦꯝꯕꯤꯅ, "ꯀꯨꯁꯨꯝ, ꯉꯁꯤꯗꯤ ꯏꯆꯦꯒ ꯐꯤ ꯁꯥꯁꯤ ꯂꯥꯛꯑꯣ꯫" ꯑꯕꯦꯁꯅꯥꯗ ꯑꯃꯨꯛ ꯑꯣꯟꯁꯤꯟꯗꯨꯅ, "ꯑꯕꯦ, ꯅꯪꯁꯨ ꯑꯩꯅ ꯁꯥꯗꯧꯔꯤꯕ ꯐꯤꯁꯦ ꯌꯦꯡꯍꯧꯔꯨ ꯂꯥꯛꯑꯣ꯫ ꯑꯩꯈꯣꯏ ꯈꯨꯜꯒꯤ ꯌꯥꯝꯅ ꯃꯃꯤꯡ ꯆꯠꯄ ꯐꯤꯅꯤ ꯑꯩꯅ ꯅꯈꯣꯏꯗ ꯌꯦꯡꯍꯟꯒꯗꯧꯔꯤꯕꯁꯤ꯫" ꯀꯨꯁꯨꯝ ꯃꯃꯥ ꯃꯆꯥꯗꯨ ꯆꯤꯡꯂꯦꯝꯕꯤꯒꯤ ꯇꯨꯡ ꯏꯟꯗꯨꯅ ꯃꯄꯥꯟꯗ ꯊꯣꯛꯂꯛꯏ꯫ ꯆꯤꯡꯂꯦꯝꯕꯤ ꯐꯤ ꯁꯥꯕ ꯍꯧꯏ꯫ ꯐꯤꯗ ꯍꯥꯞꯂꯤꯕ ꯃꯌꯦꯛꯁꯤꯡꯗꯨ ꯑꯗꯨꯛꯀꯤ ꯃꯇꯤꯛ ꯐꯖꯔꯝꯃꯤ꯫ ꯑꯕꯦꯁꯅꯥꯅ ꯆꯤꯡꯂꯦꯝꯕꯤꯗ ꯑꯣꯟꯁꯤꯜꯂꯒ ꯋꯥ ꯍꯥꯏꯔꯛꯏ꯫ "ꯏꯃꯥꯒꯤ ꯐꯤꯁꯦ ꯃꯌꯦꯛ ꯌꯥꯝꯅ ꯐꯖꯩ꯫ ꯑꯩꯗꯤ ꯌꯥꯝꯅ ꯄꯥꯝꯂꯦꯕꯣ, ꯏꯃꯥ꯫" ꯆꯤꯡꯂꯦꯝꯕꯤꯅ ꯅꯣꯛꯂꯒ, "ꯏꯁꯥꯅ ꯄꯥꯝꯂꯕꯗꯤ ꯄꯤꯊꯣꯛꯁꯤꯉꯥꯏꯗꯅ꯫ ꯂꯥꯛꯑꯣ, ꯂꯥꯛꯑꯣ, ꯀꯨꯁꯨꯝ, ꯅꯪ ꯑꯃꯨꯛ ꯁꯥꯕ ꯇꯝꯃꯨ ꯂꯥꯛꯑꯣ꯫ ꯏꯆꯦ ꯇꯥꯛꯄꯤꯒꯦ꯫" ꯀꯨꯁꯨꯝꯁꯨ "ꯍꯣꯏ ꯏꯆꯦ" ꯍꯥꯏꯔꯒ ꯐꯤ ꯁꯥꯕ ꯍꯧꯏ꯫ ꯑꯍꯥꯟꯕ ꯃꯌꯦꯛ ꯍꯛꯄꯒꯤ ꯃꯇꯥꯡꯗꯨꯗꯤ ꯀꯨꯁꯨꯝꯁꯨ ꯈꯔꯗꯤ ꯍꯩꯕ ꯋꯥꯠꯂꯤ꯫ ꯑꯗꯨꯅ ꯆꯤꯡꯂꯦꯝꯕꯤꯅ ꯇꯝꯕꯤꯔꯝꯃꯤ꯫ ꯆꯤꯡꯂꯦꯝꯕꯤꯅ, "ꯁꯦ, ꯁꯦ, ꯁꯣꯝꯗ ꯑꯃꯨꯛ ꯍꯥꯞꯄꯨ꯫ ꯁꯤꯅ ꯁꯣꯝꯗ ꯑꯣꯏꯍꯜꯂꯨ꯫" ꯃꯥꯅ ꯇꯥꯛꯇꯨꯅ ꯑꯃꯨꯛ ꯑꯅꯤꯔꯛ ꯇꯧꯕꯗꯒꯤ ꯀꯨꯁꯨꯝꯁꯨ ꯈꯔꯗꯤ ꯍꯩꯔꯦ꯫ ꯑꯕꯦꯁꯅꯥꯅ, "ꯏꯃꯥ, ꯑꯩ ꯑꯃꯨꯛ ꯁꯥꯒꯦ꯫ ꯐꯤꯁꯦ ꯑꯩ ꯌꯥꯝ ꯁꯥꯅꯤꯡꯉꯦꯕ꯫" "ꯏꯕꯦꯝꯃ, ꯅꯪꯕꯨ ꯍꯩꯒꯗ꯭ꯔꯣ? ꯏꯃꯥ ꯐꯥꯎꯕ ꯅꯤꯡꯊꯤꯅ ꯍꯩꯇ꯭ꯔꯤꯅꯦ꯫" "ꯉꯁꯥꯏꯗꯒꯤ ꯏꯃꯥꯅ ꯁꯥꯕꯗꯣ ꯑꯩ ꯌꯦꯡꯂꯤꯕꯅꯦ, ꯍꯩꯔꯅꯤ ꯑꯩ꯫" ꯆꯤꯡꯂꯦꯝꯕꯤꯅ, "ꯍꯣꯏ, ꯍꯣꯏ, ꯏꯆꯥꯅ ꯁꯥꯅꯤꯡꯂꯕꯗꯤ ꯏꯆꯥ ꯑꯃꯨꯛ ꯁꯥꯔꯣ꯫ ꯀꯨꯁꯨꯝ, ꯅꯪ ꯉꯥꯏꯍꯥꯛ ꯂꯩꯔꯒ ꯁꯥꯔꯣ꯫ ꯑꯕꯤ ꯑꯃꯨꯛ ꯉꯥꯏꯍꯥꯛ ꯁꯥꯍꯟꯁꯤ꯫" ꯑꯕꯦꯁꯅꯥ ꯐꯤ ꯁꯥꯕ ꯍꯧꯔꯛꯏ꯫ ꯑꯃꯨꯛꯇ ꯁꯥꯈꯤꯗ꯭ꯔꯤꯕ ꯐꯤ ꯑꯗꯨ ꯌꯥꯝꯅ ꯍꯩꯅ ꯁꯥꯔꯝꯃꯤ꯫ ꯃꯌꯦꯛꯇꯨꯁꯨ ꯌꯥꯝꯅ ꯐꯖꯅ ꯍꯥꯞꯄꯤ꯫ ꯆꯤꯡꯂꯦꯝꯕꯤꯅ ꯉꯛꯅ, "ꯍꯥꯏꯃ, ꯏꯆꯥꯗꯤ ꯑꯣꯟꯊꯣꯛꯅ ꯊꯨꯅ ꯍꯩꯈ꯭ꯔꯦꯗ꯫ ꯏꯃꯥꯗꯒꯤ ꯐꯥꯎꯕ ꯏꯆꯥꯅ ꯍꯦꯟꯅ ꯐꯖꯩꯅꯦ ꯐꯤ ꯃꯌꯦꯛꯁꯦ꯫" ꯑꯕꯦꯁꯅꯥ ꯆꯤꯡꯂꯦꯝꯕꯤꯅ ꯌꯥꯝꯅ ꯍꯩꯔꯦ ꯀꯥꯏꯅ ꯍꯥꯏꯔꯛꯄꯗꯨꯗ ꯍꯔꯥꯎꯖꯩ꯫ "ꯏꯃꯥ, ꯉꯁꯤꯗꯒꯤ ꯐꯤꯁꯦ ꯑꯩ ꯑꯗꯨꯝ ꯁꯥꯕꯤꯔꯒꯦ, ꯁꯥꯕ ꯌꯥꯝ ꯅꯨꯡꯉꯥꯏꯌꯦ꯫" "ꯏꯆꯥ ꯋꯥꯒꯅꯤꯗ, ꯉꯥꯏꯍꯥꯛ ꯁꯪꯕ ꯀꯥꯟꯗ ꯍꯦꯛ ꯍꯦꯛ ꯁꯥꯎ꯫ ꯅꯨꯃꯤꯠ ꯆꯨꯞꯄ ꯑꯃ ꯐꯤ ꯁꯥꯗꯨꯅ ꯂꯩꯔꯕꯗꯤ ꯏꯆꯥ ꯅꯥꯔꯛꯀꯅꯤ꯫" ꯃꯇꯥꯡꯁꯤꯗ ꯉꯁꯥꯏ ꯃꯈꯩ ꯁꯥꯟꯅꯗꯨꯅ ꯂꯩꯔꯝꯕ ꯇꯣꯝꯅꯥꯎꯗꯨ ꯄ꯭ꯔꯞ ꯄ꯭ꯔꯞ ꯆꯦꯟꯁꯤꯜꯂꯛꯏ꯫ "ꯏꯃꯥ, ꯏꯃꯥ, ꯑꯩ ꯆꯥꯛ ꯌꯥꯝ ꯂꯥꯝꯃꯦ, ꯉꯥꯃꯨꯛ ꯄꯤꯌꯨ ꯑꯩꯒꯤ꯫" ꯆꯤꯡꯂꯦꯝꯕꯤꯅ ꯇꯣꯝꯅꯥꯎꯒꯤ ꯋꯥꯗꯨ ꯇꯥꯔꯒ ꯇꯣꯝꯅꯥꯎꯕꯨ ꯁꯠ ꯄꯝꯈꯠꯂꯤ꯫ "ꯏꯆꯥꯕꯨ ꯁꯥꯟꯅꯔꯨꯕꯒꯤ ꯌꯥꯝ ꯋꯥꯔꯕ꯭ꯔꯣ? ꯏꯃꯥꯅ ꯏꯆꯥꯒꯤ ꯉꯥꯃꯨꯛ ꯄꯤꯒꯦ꯫" ꯑꯁꯤ ꯍꯥꯏꯗꯨꯅ ꯏꯃꯨꯡꯗ ꯆꯪꯈ꯭ꯔꯦ꯫ ꯆꯤꯡꯂꯦꯝꯕꯤꯒꯤ ꯃꯇꯧꯗ ꯀꯨꯁꯨꯝꯒ ꯑꯕꯦꯁꯅꯥꯒ ꯌꯦꯡꯅꯗꯨꯅ ꯃꯣꯃꯣꯟ ꯅꯣꯛꯏ꯫ ꯃꯇꯥꯡ ꯑꯁꯤꯗ ꯊꯧꯕ ꯃꯈꯨꯠꯇ ꯃꯅꯥ ꯃꯁꯤꯡ ꯈꯔ ꯄꯥꯏꯗꯨꯅ ꯆꯪꯂꯛꯏ꯫ "ꯑꯕꯦ, ꯏꯁꯤꯡ ꯈꯤꯇ ꯄꯨꯊꯣꯔꯛꯀꯦꯔꯥ?" "ꯏꯕꯣ, ꯅꯆꯜ ꯂꯧꯖꯔꯨꯒꯦ꯫" ꯀꯨꯁꯨꯝꯅ, "ꯊꯧꯕ, ꯅꯈꯣꯏꯒꯤ ꯈꯨꯜ ꯑꯁꯤ ꯑꯃꯨꯛꯇ ꯀꯣꯏꯕ ꯄꯨꯕꯤꯌꯨ꯫ ꯃꯐꯝ ꯑꯃꯠꯇ ꯈꯪꯗ꯭ꯔꯤꯅꯦ, ꯃꯐꯝꯁꯤꯗ ꯂꯩꯔꯕꯁꯨ꯫" "ꯏꯃꯥꯅꯕꯨ ꯆꯠꯅꯤꯡꯂꯕꯗꯤ ꯍꯌꯦꯡꯃꯛ ꯍꯦꯛꯇ ꯅꯆꯥꯒ ꯆꯠꯁꯤ꯫" ꯏꯁꯤꯡ ꯂꯧꯕ ꯆꯪꯈꯤꯕ ꯑꯕꯦꯁꯅꯥꯁꯨ ꯃꯇꯥꯡꯗꯨꯗ ꯊꯣꯛꯂꯛꯏ꯫ "ꯀꯗꯥꯏ ꯆꯠꯄꯒꯤ ꯋꯥꯔꯤꯅꯣ ꯑꯃꯨꯛ ꯁꯥꯟꯅꯔꯤꯁꯤꯕꯣ?" "ꯏꯃꯥꯁꯦ ꯑꯩꯈꯣꯏꯒꯤ ꯈꯨꯜ ꯑꯁꯤ ꯀꯣꯏꯕ ꯄꯥꯝꯃꯤ ꯍꯥꯏꯔꯝꯂꯤꯕ, ꯑꯗꯨꯒꯤ ꯍꯌꯦꯡ ꯑꯩꯒ ꯆꯠꯃꯤꯟꯅꯁꯦꯅ ꯍꯥꯏꯔꯝꯂꯤꯕꯅꯤ꯫" ꯑꯕꯦꯁꯅꯥꯅ ꯊꯧꯕꯗ ꯏꯁꯤꯡꯗꯨ ꯄꯤ, ꯑꯗꯨꯒ ꯋꯥ ꯍꯥꯏꯔꯛꯏ꯫ "ꯑꯦ, ꯆꯠꯄ ꯇꯥꯔꯗꯤ ꯑꯩꯁꯨ ꯂꯥꯛꯀꯦ꯫" "ꯍꯣꯏ, ꯍꯣꯏ, ꯑꯩꯈꯣꯏ ꯄꯨꯟꯅ ꯍꯦꯛ ꯆꯠꯂꯁꯤ, ꯀꯩꯗꯧꯒꯦ? ꯑꯗꯣ ꯑꯕꯦ, ꯃꯅꯥ ꯃꯁꯤꯡ ꯈꯔ ꯍꯦꯛꯂꯛꯄꯅꯦ꯫ ꯁꯦ, ꯁꯤ ꯄꯨꯁꯜꯂꯣ꯫ ꯍꯣꯔꯦꯟꯗꯤ ꯉꯥ ꯆꯥꯁꯤ꯫" ꯑꯕꯦꯁꯅꯥꯁꯨ ꯊꯧꯕꯅ ꯂꯩꯔꯛꯄ ꯃꯅꯥ ꯃꯁꯤꯡꯁꯤꯡꯗꯨ ꯄꯨꯁꯤꯟꯗꯨꯅ ꯆꯪꯈ꯭ꯔꯦ꯫ ꯊꯧꯕꯒ ꯀꯨꯁꯨꯝꯒꯁꯨ ꯃꯈꯥ ꯇꯥꯅ ꯋꯥꯔꯤ ꯁꯥꯟꯅꯗꯨꯅ ꯂꯩꯍꯧꯏ꯫ ꯁꯣꯝꯗꯅ ꯀꯝꯗꯧꯔꯤ? ꯁꯃꯨ ꯁꯨꯐꯝ ꯅꯣꯝꯐꯝꯁꯨ ꯈꯪꯗ, ꯌꯨꯝꯗꯁꯨ ꯆꯥꯅꯅꯕ ꯀꯔꯤꯁꯨ ꯂꯩꯇ ꯋꯥꯅ ꯈꯥꯡꯂꯤ꯫ ꯈꯨꯜꯒꯤ ꯌꯨꯝ ꯈꯨꯗꯤꯡ ꯆꯪꯗꯨꯅ ꯃꯆꯥꯒ ꯀꯨꯁꯨꯝꯒ ꯂꯥꯛꯄ꯭ꯔꯥ ꯍꯥꯏꯅ ꯀꯣꯏꯆꯠ ꯆꯠꯇꯨꯅ ꯊꯤꯔꯝꯃꯤ꯫ ꯑꯗꯨꯕꯨ ꯅꯨꯡꯁꯤꯗꯕꯅ ꯍꯦꯟꯈꯤꯕꯅ ꯇꯊꯤ ꯇꯊꯤ ꯇꯧꯔꯛꯏ꯫ ꯑꯍꯜ ꯅꯨꯄꯥ ꯑꯃꯅ, "ꯁꯃꯨ ꯏꯕꯣ, ꯅꯪꯕꯨ ꯅꯨꯄꯤꯒ ꯅꯆꯥꯒꯗꯨꯕꯨ ꯅꯨꯡꯁꯤꯕ ꯈꯪꯕ꯭ꯔꯣꯅꯦ? ꯑꯗꯨꯛ ꯀꯨꯏꯅ ꯀꯨꯁꯨꯝꯅ ꯋꯥꯅ ꯂꯩꯕꯗꯨꯗꯤ ꯅꯪ ꯀꯔꯤꯁꯨ ꯈꯪꯗꯕ ꯑꯃꯒꯨꯝꯅ ꯇꯧꯈꯤꯗꯥꯏꯅꯦ? ꯑꯗꯨꯒ ꯍꯧꯖꯤꯛꯅ ꯀꯔꯤꯒꯤ ꯃꯈꯣꯏꯕꯨ ꯀꯣꯏꯊꯤ ꯊꯤꯔꯤꯕꯅꯣ, ꯍꯥ?" ꯁꯃꯨ ꯑꯍꯜ ꯅꯨꯄꯥ ꯑꯗꯨꯅ ꯍꯥꯏꯔꯛꯂꯤꯕ ꯋꯥꯗꯨꯗ ꯉꯁꯤꯗꯤ ꯁꯥꯎꯕꯒꯤ ꯃꯍꯨꯠꯇ ꯏꯀꯥꯏ ꯅꯨꯡꯁꯤ ꯌꯥꯅꯔꯝꯃꯤ꯫ ꯋꯥ ꯑꯃꯠꯇꯁꯨ ꯈꯨꯝꯕ ꯉꯝꯂꯝꯗꯦ꯫ ꯃꯔꯨ ꯂꯨꯛꯊꯗꯨꯅ ꯇꯨꯃꯤꯟꯅ ꯂꯩꯔꯝꯃꯤ꯫ ꯑꯍꯜ ꯅꯨꯄꯥ ꯑꯃꯅꯁꯨ ꯋꯥ ꯃꯈꯥ ꯇꯥꯔꯛꯏ꯫ "ꯀꯨꯁꯨꯝꯒ ꯑꯕꯦꯒꯅ ꯑꯗꯨꯛ ꯋꯥꯅ ꯍꯣꯠꯅꯖꯕꯗꯤ ꯀꯔꯤꯁꯨ ꯈꯪꯗꯕꯤꯗ ꯑꯍꯤꯡ ꯈꯨꯗꯤꯡꯒꯤ ꯅꯌꯨ ꯊꯛꯂꯨꯔꯒ ꯐꯨ ꯆꯩꯗꯅ ꯍꯦꯛ ꯍꯦꯛ ꯇꯧꯕ ꯅꯪꯕꯨ ꯅꯨꯄꯥ ꯑꯃ ꯑꯣꯏꯕꯗ ꯃꯇꯤꯛ ꯆꯥꯏ ꯍꯥꯏꯅ ꯈꯟꯕ꯭ꯔꯣ? ꯊꯤꯔꯨꯅꯨ꯫ ꯃꯈꯣꯏ ꯑꯃꯨꯛ ꯊꯤꯔꯤꯕꯗꯣ ꯅꯪꯒꯤ ꯇꯥꯏꯅꯐꯝ ꯂꯩꯇꯕꯒꯤ ꯅꯠꯇ꯭ꯔꯣ, ꯍꯥ?" ꯑꯍꯜ ꯑꯣꯏꯔꯕꯤ ꯅꯨꯄꯤ ꯑꯃꯁꯨ ꯋꯥ ꯃꯔꯛ ꯊꯠꯇꯨꯅ ꯍꯥꯏꯔꯛꯏ꯫ "ꯏꯕꯨꯡꯉꯣ ꯁꯥꯃꯨ, ꯅꯊꯟꯇ ꯂꯩꯕꯗꯨꯅ ꯍꯦꯟꯅ ꯅꯨꯡꯉꯥꯏꯇ꯭ꯔꯣ ꯅꯪꯕꯨ? ꯍꯧꯖꯤꯛꯇ ꯅꯨꯄꯤ ꯑꯉꯥꯡ ꯅꯨꯡꯁꯤꯕ ꯁꯥꯔꯛꯀꯅꯨ, ꯌꯦꯡꯅꯤꯡꯗꯦꯅꯦ꯫ ꯅꯪꯅ ꯐꯅ ꯈꯜꯂꯒ ꯇꯧꯕ ꯑꯣꯏꯔꯁꯨ ꯈꯨꯜꯒꯤ ꯃꯤ ꯑꯃꯠꯇꯅ ꯅꯪꯕꯨ ꯅꯨꯡꯁꯤꯕꯗꯤ ꯑꯣꯏꯔꯔꯣꯏꯅꯦ ꯏꯕꯨꯡꯉꯣ꯫ ꯃꯃꯥꯡ ꯃꯃꯥꯡꯗ ꯅꯪꯅ ꯇꯧꯈ꯭ꯔꯤꯕ ꯃꯌꯥꯝꯗꯨꯒꯤ ꯈꯜꯂꯒ ꯈꯨꯜꯒꯤ ꯃꯤ ꯄꯨꯝꯕ ꯂꯣꯏꯅ ꯁꯥꯎꯅꯔꯕꯅꯤ꯫" ꯁꯥꯃꯨ ꯍꯟꯗꯛꯇꯤ ꯋꯥ ꯉꯥꯡꯂꯛꯏ꯫ "ꯏꯅꯦ, ꯆꯨꯝꯃꯤ꯫ ꯑꯩꯅ ꯂꯥꯜꯂꯨꯕꯅ ꯑꯩꯅ ꯐꯪꯖꯕꯅꯤ꯫ ꯑꯗꯨꯕꯨ ꯑꯩꯁꯨ ꯅꯨꯄꯤ ꯑꯉꯥꯡ ꯅꯨꯡꯁꯤꯕ ꯐꯥꯎꯏ꯫ ꯃꯌꯥꯝꯅ ꯈꯜꯂꯤꯕꯗꯨꯁꯨ ꯈꯟꯐꯝ ꯊꯣꯛꯏ꯫ ꯑꯩꯅ ꯐꯠꯂꯨꯗꯕꯅ ꯉꯁꯤ ꯃꯌꯥꯝꯅ ꯍꯥꯏꯕ ꯋꯥꯗ ꯑꯩꯅ ꯈꯨꯝꯐꯝ ꯂꯩꯇꯕꯅꯤ꯫" ꯑꯁꯤ ꯍꯥꯏꯔꯒ ꯃꯄꯤ ꯇꯥꯔꯛꯏ꯫ ꯅꯨꯄꯤ ꯑꯃꯅ, "ꯇꯥ ꯁꯥꯃꯨ, ꯏꯆꯦ ꯀꯨꯁꯨꯝꯕꯨ ꯊꯤꯕꯤꯌꯨ꯫ ꯃꯈꯣꯏꯅ ꯇꯥ ꯁꯥꯃꯨꯕꯨ ꯉꯥꯏꯗꯨꯅ ꯂꯩꯔꯝꯒꯅꯤ꯫ ꯅꯨꯄꯤꯗꯤ ꯃꯄꯨꯔꯣꯏꯕꯒꯤ ꯃꯄꯥꯜ ꯇꯥꯡꯗꯨꯅ ꯍꯤꯡꯖꯕꯅꯤ꯫" ꯁꯃꯨꯅ, "ꯊꯔꯦ, ꯑꯩ ꯃꯌꯥꯝꯁꯤ ꯀꯥꯎꯔꯨꯔꯦꯅꯦ꯫ ꯃꯃꯥ ꯃꯆꯥ ꯑꯍꯨꯝꯕꯨ ꯑꯩꯅ ꯐꯪꯅꯅꯕ ꯁꯣꯏꯗꯅ ꯊꯤꯒꯅꯤ꯫ ꯑꯩ ꯆꯠꯂꯦ꯫" ꯃꯌꯥꯝꯗꯣ ꯁꯃꯨꯒꯤ ꯃꯑꯣꯡꯗꯨꯗ ꯀꯂꯛ ꯄꯦꯜꯂꯤ ꯍꯥꯏꯅꯕꯁꯨ ꯌꯥꯍꯧꯏ, ꯈꯔꯅ ꯅꯨꯡꯉꯥꯏꯇꯅ ꯁꯣꯜꯍꯧꯕꯁꯨ ꯌꯥꯎꯏ꯫ ꯁꯃꯨ ꯃꯌꯨꯝ ꯌꯧꯔꯦ꯫ ꯗꯥꯔꯤꯗꯨꯗ ꯃꯈꯣꯡ ꯌꯥꯟꯊꯗꯨꯅ ꯐꯝꯂꯤ꯫ "ꯀꯨꯁꯨꯝ, ꯅꯪ ꯑꯩꯕꯨ ꯋꯥꯔꯧꯗꯨꯅ ꯆꯠꯂꯕ꯭ꯔꯣ? ꯏꯄꯥꯒꯤ ꯑꯕꯦ, ꯇꯣꯝꯅꯥꯎ, ꯅꯈꯣꯏꯕꯨ ꯀꯔꯥꯏꯗ ꯂꯩꯒꯦ? ꯏꯄꯥꯒꯤ ꯅꯥꯛꯇ ꯂꯥꯛꯑꯣꯅꯦ꯫ ꯏꯄꯥ ꯅꯈꯣꯏꯕꯨ ꯎꯗꯕ ꯌꯥꯝꯅ ꯀꯨꯏꯔꯦꯅꯦ꯫ ꯏꯄꯥꯒꯤ ꯂꯪꯖꯈꯤꯕ ꯏꯔꯥꯜ ꯃꯌꯥꯝꯗꯣ ꯑꯃꯨꯛꯇꯗꯤ ꯉꯥꯛꯄꯤꯌꯨꯅꯦ ꯅꯣꯏꯕꯣ꯫" ꯁꯃꯨ ꯆꯥꯗ ꯊꯛꯇꯕꯅꯁꯨ ꯃꯁꯥꯗꯣ ꯌꯥꯝꯅ ꯁꯣꯛꯆꯤꯜꯂꯕꯅꯤ꯫ ꯆꯥꯒꯅꯤ ꯊꯛꯀꯅꯤ ꯍꯥꯏꯕꯁꯨ ꯀꯥꯎꯔꯕꯅꯤ꯫ ꯑꯁꯨꯝꯅ ꯅꯨꯃꯤꯠꯁꯤꯃ ꯍꯧꯈ꯭ꯔꯦ꯫ ꯍꯥꯏꯅꯈꯤꯕꯒꯤ ꯃꯇꯨꯡ ꯏꯟꯅ ꯊꯧꯕꯒ ꯂꯣꯏꯅꯅ ꯃꯃꯥ ꯃꯆꯥ ꯑꯍꯨꯝꯗꯨ ꯈꯨꯜ ꯑꯗꯨꯗ ꯀꯣꯏꯊꯣꯔꯛꯏ꯫ "ꯏꯕꯣꯛ, ꯀꯩꯊꯦꯜꯗ ꯑꯣꯏꯅ ꯆꯠꯂꯨꯁꯤ꯫ ꯏꯃꯥ ꯈꯨꯂꯥꯛꯄꯤꯅ ꯍꯥꯏꯕꯗ ꯀꯩꯊꯦꯜꯗ ꯐꯤ ꯃꯌꯦꯛ ꯐꯖꯕ ꯌꯥꯝꯅ ꯌꯣꯜꯂꯤ ꯍꯥꯏꯌꯦ꯫" "ꯍꯣꯏ, ꯍꯣꯏ, ꯆꯠꯂꯨꯁꯤ꯫ ꯏꯆꯜꯒꯤ ꯑꯄꯥꯝꯕꯗꯨ ꯅꯕꯨꯡꯅ ꯂꯩꯒꯦ꯫" ꯁꯨꯝ ꯂꯩꯃꯤꯟꯅꯔꯛꯄꯅ ꯍꯥꯟꯅ ꯀꯣꯏꯔꯝꯕꯗꯨ ꯈꯔꯗꯤ ꯐꯔꯕꯅꯤ꯫ ꯊꯧꯕꯁꯨ ꯑꯕꯦꯁꯅꯥꯕꯨ ꯃꯥꯒꯤ ꯍꯦꯛ ꯄꯣꯛꯃꯤꯟꯅꯕ ꯃꯆꯜ ꯑꯣꯏꯅ ꯈꯜꯂꯤꯕꯅꯤ꯫ ꯑꯗꯨꯒ ꯇꯣꯝꯅꯥꯎꯕꯨꯅ ꯃꯅꯥꯎꯅꯤ ꯍꯥꯏꯅ ꯈꯜꯂꯤ꯫ ꯀꯨꯁꯨꯝꯕꯨꯁꯨ ꯃꯃꯥꯃꯛꯅꯤ ꯍꯥꯏꯅ ꯈꯟꯖꯩ꯫ ꯑꯁꯨꯝ ꯂꯥꯛꯄꯅ ꯀꯩꯊꯦꯜ ꯌꯧꯔꯦ꯫ ꯐꯤ ꯌꯣꯟꯕꯤ ꯍꯅꯨꯕꯤ ꯑꯃꯒꯤ ꯃꯅꯥꯛꯇ ꯑꯕꯦꯁꯅꯥꯗꯨ ꯆꯪꯈ꯭ꯔꯦ꯫ "ꯑꯕꯣꯛ, ꯁꯤꯒꯤ ꯐꯤꯁꯦ ꯑꯃꯨꯛꯇ ꯌꯦꯡꯒꯦ꯫" ꯍꯅꯨꯕꯤꯗꯨꯅ ꯐꯤꯗꯨ ꯄꯤꯔꯛꯏ꯫ "ꯁꯦ, ꯁꯦ, ꯌꯦꯡꯉꯣ, ꯌꯦꯡꯉꯣ꯫ ꯌꯥꯝꯅ ꯐꯖꯕꯅꯤ꯫ ꯈꯨꯜꯒꯤ ꯃꯤ ꯈꯨꯗꯤꯡꯅ ꯌꯥꯝꯅ ꯄꯥꯝꯅ ꯏꯟꯅꯕ ꯐꯤꯅꯤ꯫" "ꯑꯕꯣꯛ, ꯁꯤꯒꯤ ꯐꯤꯁꯦ ꯑꯩ ꯂꯧꯔꯒꯦ꯫ ꯀꯌꯥ ꯄꯤꯒꯦ?" ꯍꯅꯨꯕꯤꯗꯨꯅ ꯃꯃꯜꯗꯣ ꯍꯥꯏꯔꯝꯃꯤ꯫ ꯊꯧꯕꯅ ꯁꯦꯜ ꯈꯔ ꯍꯅꯨꯕꯤꯗꯨꯗ ꯄꯤꯔꯝꯃꯤ꯫ ꯑꯗꯨꯒ ꯃꯐꯝꯗꯨꯗꯒꯤ ꯃꯈꯣꯏ ꯃꯔꯤ ꯊꯣꯔꯛꯂꯦ꯫ ꯇꯣꯝꯅꯥꯎꯅ, "ꯏꯌꯥꯝꯕ, ꯑꯩꯒꯤ ꯉꯥꯃꯨꯛ ꯂꯩꯕꯤꯌꯨ꯫ ꯑꯥꯗꯒꯤ ꯇꯨ ꯅꯨꯄꯤ ꯑꯃꯅ ꯌꯣꯜꯂꯤꯕꯁꯦ ꯑꯁꯤꯗꯤ ꯆꯥꯅꯤꯡꯉꯤ꯫" ꯑꯁꯤ ꯍꯥꯏꯔꯒ ꯃꯈꯨꯠꯇꯨ ꯊꯤꯟꯗꯨꯅ ꯇꯥꯛꯏ꯫ "ꯂꯥꯛꯑꯣ, ꯂꯥꯛꯑꯣ, ꯑꯩ ꯂꯩꯒꯦ꯫" ꯑꯁꯤ ꯍꯥꯏꯔꯒ ꯇꯣꯝꯅꯥꯎꯒꯤ ꯃꯈꯨꯠꯇꯨ ꯁꯝꯂꯒ ꯄꯣꯠꯐꯝ ꯐꯝꯕꯤ ꯅꯨꯄꯤꯗꯨꯒꯤ ꯃꯅꯥꯛ ꯇꯝꯅ ꯆꯪꯁꯤꯜꯂꯤ꯫ ꯇꯣꯝꯅꯥꯎꯒꯤ ꯉꯥꯃꯣꯛ ꯂꯩꯔꯒ ꯃꯈꯣꯏ ꯃꯔꯤ ꯆꯤꯡꯌꯥꯒꯤ ꯑꯆꯤꯛꯄ ꯃꯐꯝ ꯑꯃꯗ ꯄꯨꯟꯅ ꯑꯃꯨꯛ ꯂꯥꯛꯃꯤꯟꯅꯔꯤ꯫ ꯂꯝꯕꯤ ꯆꯠꯅ ꯆꯠꯅ ꯊꯧꯕꯅ ꯃꯐꯝ ꯈꯨꯗꯤꯡ ꯃꯁꯛ ꯃꯃꯤꯡꯒ ꯂꯣꯏꯅꯅ ꯇꯥꯛꯏ꯫ ꯅꯨꯃꯤꯗꯥꯡ ꯋꯥꯏꯔꯝ ꯑꯣꯏꯁꯤꯜꯂꯛꯇꯨꯅ ꯃꯈꯣꯏ ꯃꯔꯤ ꯌꯨꯝꯂꯣꯝꯗ ꯍꯜꯂꯛꯂꯤ꯫ ꯂꯝꯕꯤꯗ ꯅꯨꯄꯤ ꯑꯃꯅ ꯉꯥ ꯃꯌꯥꯝ ꯑꯃ ꯐꯥꯔꯒ ꯄꯨꯔꯛꯄꯗꯨ ꯎꯔꯝꯃꯤ꯫ ꯇꯣꯝꯅꯥꯎꯅ, "ꯏꯌꯥꯝꯕ, ꯉꯥ ꯂꯩꯕꯤꯌꯨ, ꯍꯣꯔꯦꯟ ꯊꯣꯡꯂꯒ ꯆꯥꯅꯕ꯫" "ꯏꯕꯨꯡꯉꯣ, ꯉꯔꯥꯡꯁꯨ ꯆꯥꯔꯤꯕꯗꯨꯗꯤ꯫ ꯅꯌꯥꯝꯕꯁꯦ ꯁꯦꯜ ꯌꯥꯝꯅ ꯇꯤꯡꯂꯝꯂꯅꯤꯅꯦ꯫ ꯂꯩꯔꯨꯒꯨꯝꯁꯤ, ꯅꯣꯡꯃ ꯑꯃꯨꯛ ꯆꯥꯔꯁꯤꯅꯦ ꯅꯪꯕꯣ꯫" ꯇꯣꯝꯅꯥꯎꯗꯨ ꯃꯃꯥꯅ ꯍꯥꯏꯔꯤꯕꯗꯨ ꯌꯥꯔꯝꯗꯦ, ꯅꯤꯡꯉꯥꯏ ꯇꯧꯔꯝꯃꯤ꯫ ꯊꯧꯕꯅ, "ꯏꯃꯥ, ꯅꯤꯡꯉꯥꯏ ꯁꯨꯝ ꯇꯧꯗꯨꯅ ꯂꯩꯔꯅꯤ꯫ ꯉꯁꯤ ꯈꯔ ꯂꯩꯈ꯭ꯔꯁꯤ꯫" "ꯏꯕꯨꯡ, ꯂꯩꯔꯒꯨꯝꯁꯦ꯫ ꯃꯥꯒꯤ ꯅꯤꯡꯉꯥꯏꯁꯤꯅ ꯉꯝꯕ ꯌꯥꯕ ꯅꯠꯇꯦ꯫" "ꯑꯁ, ꯌꯥꯔꯦꯁꯦ, ꯈꯔ ꯂꯩꯈ꯭ꯔꯁꯤ, ꯌꯥꯝꯗꯕꯤꯗ꯫" ꯑꯁꯤ ꯍꯥꯏꯔꯒ ꯉꯥ ꯈꯔꯁꯨ ꯂꯩꯔꯒ ꯃꯌꯨꯝꯗ ꯍꯜꯂꯛꯂꯦ꯫ ꯅꯨꯃꯤꯗꯥꯡꯗꯨ ꯊꯧꯕꯅ ꯂꯩꯔꯛꯄ ꯉꯥꯗꯨ ꯐꯖꯅ ꯊꯣꯡꯂꯒ ꯃꯌꯥꯝ ꯄꯨꯟꯅ ꯍꯔꯥꯎ ꯍꯔꯥꯎ ꯆꯥꯃꯤꯟꯅꯔꯝꯃꯤ꯫ ꯇꯧꯕ ꯌꯥꯕ ꯊꯕꯛ ꯄꯨꯝꯕ ꯂꯣꯏꯁꯤꯜꯂꯒ ꯇꯨꯝꯅ ꯍꯤꯞꯅꯅꯕ ꯆꯪꯈ꯭ꯔꯦ꯫ ꯑꯍꯤꯡꯒꯤ ꯃꯇꯝꯅꯤ, ꯑꯕꯦꯁꯅꯥꯒꯤ ꯃꯪꯂꯥꯟꯗꯅꯤ꯫ ꯁꯃꯨꯅ, "ꯏꯄꯥꯒꯤ ꯑꯕꯦ, ꯅꯈꯣꯏꯕꯨ ꯀꯗꯥꯏꯗ ꯂꯩꯕꯒꯦ? ꯏꯄꯥ ꯌꯥꯝꯅ ꯋꯥꯔꯦꯅꯦ꯫ ꯏꯆꯥꯁꯤꯡꯁꯨ ꯎꯕ ꯐꯪꯗꯕ ꯊꯥꯕꯨꯝ ꯌꯥꯝꯁꯤꯜꯂꯛꯂꯦ꯫ ꯅꯃꯥꯁꯨ ꯑꯩꯕꯨ ꯁꯥꯎꯗꯨꯅ ꯂꯩꯈ꯭ꯔꯦ꯫ ꯅꯈꯣꯏꯕꯨ ꯏꯄꯥꯒꯤ ꯅꯥꯛꯇ ꯑꯃꯨꯛꯇꯗꯤ ꯂꯥꯛꯑꯣ꯫ ꯏꯄꯥꯒꯤ ꯂꯪꯖꯈꯤꯕ ꯏꯔꯥꯜꯁꯦ ꯑꯃꯨꯛꯇꯗꯤ ꯉꯥꯛꯄꯤꯌꯨꯅꯦ꯫" ꯑꯁꯤ ꯍꯥꯏꯔꯒ ꯁꯃꯨ ꯌꯥꯝꯅ ꯅꯨꯡꯉꯥꯏꯇꯅ ꯀꯞꯂꯝꯃꯤ꯫ ꯑꯕꯦꯁꯅꯥ ꯃꯤꯀꯞ ꯊꯣꯛꯂꯛꯏ꯫ "ꯕꯥꯕꯥ, ꯅꯪꯕꯨ ꯌꯥꯝꯅ ꯋꯥꯔꯕ꯭ꯔꯣ? ꯅꯆꯥ ꯁꯣꯏꯗꯅ ꯕꯥꯕꯥꯒꯤ ꯅꯥꯛꯇ ꯂꯥꯛꯀꯅꯤꯌꯦ꯫" ꯅꯣꯡꯉꯥꯜꯂꯦ꯫ ꯑꯕꯦꯁꯅꯥꯅ ꯉꯔꯥꯡ ꯃꯥꯒꯤ ꯃꯪꯂꯥꯟꯗ ꯃꯄꯥꯅ ꯍꯥꯏꯔꯝꯕ ꯄꯨꯝꯕ ꯃꯃꯥꯗ ꯇꯝꯂꯦ꯫ ꯀꯨꯁꯨꯝꯅ, "ꯏꯕꯦꯝꯃ, ꯑꯗꯨꯗꯤ ꯑꯩꯈꯣꯏ ꯆꯠꯅꯅꯕ ꯇꯧꯁꯤ꯫ ꯅꯄꯥꯗꯣ ꯃꯊꯟꯇ ꯌꯨꯝꯗꯨꯗ ꯉꯥꯎꯔꯝꯂꯅꯤ꯫ ꯐꯠꯇ꯭ꯔꯕꯁꯨ ꯅꯄꯥꯅꯤ, ꯍꯨꯟꯗꯣꯛꯄ ꯌꯥꯕ ꯅꯠꯇꯦꯅꯦ ꯏꯕꯦꯝꯃ꯫" ꯈꯨꯂꯥꯛꯄꯤ ꯆꯤꯡꯂꯦꯝꯕꯤꯗ ꯀꯨꯁꯨꯝꯅ ꯋꯥ ꯄꯨꯝꯕ ꯇꯝꯂꯦ꯫ ꯆꯤꯡꯂꯦꯝꯕꯤꯅ, "ꯐꯔꯦ, ꯀꯨꯁꯨꯝ, ꯅꯈꯣꯏꯕꯨ ꯏꯆꯥ ꯅꯨꯄꯥꯅ ꯅꯌꯨꯝ ꯐꯥꯎꯕꯗꯤ ꯊꯤꯜꯍꯟꯒꯦ꯫" ꯀꯨꯁꯨꯝꯁꯨ ꯆꯤꯡꯂꯦꯝꯕꯤꯅ ꯍꯥꯏꯔꯤꯕꯗꯨ ꯌꯥꯔꯝꯃꯤ꯫ ꯑꯁꯨꯝꯅ ꯊꯧꯕꯒ ꯂꯣꯏꯅꯅ ꯃꯈꯣꯏ ꯃꯔꯤ ꯂꯥꯛꯂꯝꯃꯤ꯫ ꯀꯨꯁꯨꯝꯒꯤ ꯃꯌꯨꯝ ꯌꯧꯔꯦ꯫ ꯃꯥꯡꯒꯣꯜꯗꯨꯗ ꯁꯃꯨꯗꯨ ꯇꯨꯃꯤꯟꯅ ꯐꯝꯗꯨꯅ ꯂꯩꯔꯝꯃꯤ꯫ ꯀꯨꯏꯅ ꯎꯔꯨꯗ꯭ꯔꯕ ꯃꯄꯥꯒꯤ ꯐꯤꯕꯝ ꯀꯥꯏꯔꯕ ꯃꯇꯧꯗ ꯑꯕꯦꯁꯅꯥ ꯀꯞꯂꯝꯃꯤ꯫ ꯀꯨꯁꯨꯝꯁꯨ ꯃꯄꯨꯔꯣꯏꯕꯒꯤ ꯑꯣꯏꯔꯝꯂꯤꯕ ꯃꯇꯧꯗꯨꯗ ꯅꯨꯡꯉꯥꯏꯇꯅ ꯀꯞꯂꯝꯃꯤ꯫ ꯃꯤ ꯂꯥꯛꯄꯒꯤ ꯃꯈꯣꯜ ꯇꯥꯕꯗ ꯁꯃꯨ ꯌꯦꯡꯊꯣꯔꯛꯏ꯫ ꯏꯊꯥ ꯊꯥꯖꯗꯅ ꯃꯥꯒꯤ ꯅꯨꯄꯤ ꯑꯉꯥꯡ ꯂꯩꯔꯝꯕꯗ ꯌꯥꯝꯅ ꯍꯔꯥꯎꯔꯝꯃꯤ꯫ ꯁꯃꯨꯅ, "ꯏꯄꯥꯒꯤ ꯑꯕꯦ, ꯇꯣꯝꯅꯥꯎ, ꯂꯥꯎ, ꯏꯄꯥ ꯀꯣꯟꯒꯦ!" ꯑꯁꯤ ꯍꯥꯏꯔꯒ ꯃꯆꯥ ꯑꯅꯤꯕꯨ ꯀꯣꯟꯗꯨꯅ ꯀꯞꯄꯤ꯫ "ꯏꯄꯥ, ꯅꯈꯣꯏꯒꯤ ꯅꯐꯝꯗ ꯌꯥꯝꯅ ꯂꯥꯟꯈ꯭ꯔꯦ꯫ ꯀꯨꯁꯨꯝ, ꯑꯩꯕꯨ ꯑꯃꯨꯛꯇ ꯉꯥꯛꯄꯤꯌꯨꯅꯦ!" ꯀꯨꯁꯨꯝꯁꯨ ꯍꯔꯥꯎꯔꯝꯃꯤ ꯃꯄꯨꯔꯣꯏꯕꯅ ꯋꯥꯈꯜ ꯇꯥꯔꯛꯄ ꯎꯕꯗ꯫ ꯉꯥꯏꯍꯥꯛꯀꯤ ꯃꯇꯨꯡ ꯊꯧꯕꯁꯨ ꯃꯌꯨꯝꯗ ꯍꯟꯈ꯭ꯔꯦ꯫ ꯃꯇꯝ ꯀꯨꯏꯅꯗꯒꯤ ꯋꯥꯖꯔꯛꯂꯕ, ꯅꯣꯛꯄ ꯐꯪꯂꯨꯗ꯭ꯔꯕ ꯏꯃꯨꯡꯗꯣ ꯉꯁꯤꯗꯤ ꯍꯔꯥꯎ ꯍꯔꯥꯎꯅ ꯂꯩꯕ ꯐꯪꯂꯝꯃꯤ꯫